다 파이렌. 그래도래. 따님 템도 미푸나 오래. 그님 템보. 아씨, 그다이드노. 아들부러 마망게 히든 다 팜도사. Masi, may hunubi dito orang mani. 싱한 기디 버럭다 그래. 미안해. 이마 너. 이마 뚜. 헤이, 이마. 헤이, 그냥 자동네. 너 이디에 봐. Kada une. Masi, cái đâu khả năng người bộ cái sức level wow rồi mồi nè kada une. Ayo, Masi, ayo ma, ma, ayo, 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 ayo. Ayo. Nang mi khat masa Puro pa se, kay gino. puro. Ayo. Ayo. Kada kidra ayo. Nang yang tagte ibada si matare. Ma, Pwede ka no? Nangimi ka na magtsok na mababisig ka na ginaw. Nangayon na wangang ka. Nangyahagdag na ay siya. Lai maluay na siya daw ba? Sige ba na so henap ka rin? 저 이게 뭐 똥은 나온 카나는 누고 마가 만나오노 호이다 그래. 시행한 기디 Hey, cái đâu bấy nó năng nào mới cái khát rồi tụi bỏ, mấy tụi nó qua mà cái phát tác lắm ngạc tin nè. 다저. 아이는 그는 내가 거기 가나 보나티. À, 미, 영도 미 두렌스데 심적 잡락 잡아. 미 이루 잡락 잡을 사람 자신나 뭐 가도 안 줌랑네니. 아이는 똥 보내 말함니. 어두고 조용원도 좀 뭐 포서질 있니네. Lekagi le sabi singin na ngak seli ba nine? Ha? Lekagi le sabi singin na ngak seli ba nine? 아두이 와 나때 다이마. nó tiền năng bố, khả năng sẽ đi đi yadro, phát sinh hay yadra ba, 파즈나 하이니 다저. 하제는 전 하이니. yadra tụi mình lại yadro. lấy sabi gì ngạc sẽ nó ba, mỗi ngày nông dân tolok cái api, tolok cái api cái, cái số can đập đó quá thi vào em. 헤라 다저. 다저기도디 바함도 자키도래다. 미 레카기 절자싱 지부 미네 좀 가림 가 타이나로 보바. 아니 숨 잉레요 하이로. 나티 마코이부 코이가 보면 되나. 뚜미 숨레 두어지 하이로. 마두닝 템도 디아로 다저. Is, nang mangai rehe, ning tim tadi yaro cái gai na, phao rehe nang, ai na nang onda, phao ki buki masado, ising sing doso dona chắc hiệp natro, adu cái sida khana lera minine. 아두 젯바드니 다저. 또우리 타벅시. machine cái gì cũng to chalo, phao lo korok na, chalo. 이데마 이파네 아르기 또록도 너루키게 봐 이상하게 그리레 오게 이상하게 셀리브 피롤세 아마 또 밤들에 지니네 랑삭 셀레로 하이바 랭토케 파레르케 초이를 내려가 이파나 Amuk tangay bi komo baba. Turok ki pesado. Amat takay bi pa yaro ko. Mi marok ki pesado hundoini. Ise pesa ki pesado singdoini ko. Konaro harisini. 호이다 난기 머럽기 빼사두디 꼬나 비르버수 야이드나 사나가다버수 와리드나 Wala su wacha sanu. Hayeng ko sin tinadagi sarupudi. Leringeda kok pito hobona patro. 에 아이 가리나 호드드라 또 오라니 쌀루키게 아묵다
ꯅꯪ ꯑꯃꯨꯛ ꯎꯌꯨꯡꯗꯧꯅ ꯆꯞ ꯂꯦꯞꯇꯨꯅ ꯂꯩꯔꯤꯁꯤꯅ ꯀꯩꯗꯧꯔꯒꯦ ꯍꯥꯏꯕꯅꯦ ꯅꯠꯇꯦ ꯅꯪꯕꯨ ꯉꯁꯤꯒꯤ ꯊꯕꯛꯅꯦꯗꯅ ꯂꯥꯏꯗꯨ ꯈꯔ ꯊꯥꯕꯁꯤꯅ ꯊꯕꯛꯅꯦ ꯑꯣꯏꯕ ꯌꯥꯕ꯭ꯔꯣ ꯍꯥ ꯑꯌꯨꯛ ꯀꯩ ꯊꯕꯛ ꯇꯧꯔꯒꯦ ꯍꯥꯏꯕꯅꯤ ꯅꯪꯕꯣ ꯑꯩ ꯄꯥꯁꯤꯗꯦꯕꯀꯣ ꯑꯩ ꯍꯥꯏꯔꯤꯁꯤꯅꯦ ꯑꯩ ꯍꯦꯛ ꯍꯥꯏꯔꯨꯕꯒ ꯎꯉꯥꯗꯅ ꯑꯩꯕꯨ ꯃꯁꯤꯕꯨ ꯀꯌꯥꯝ ꯀꯨꯏꯅ ꯂꯩꯃꯤꯟꯅꯗꯧꯔꯤꯕꯅꯣꯕ ꯁꯤꯕꯣ ꯑꯁ ꯌꯦꯡꯉꯣꯏ ꯃꯅꯤꯡꯗꯅꯦ ꯑꯩꯅ ꯁꯦꯠꯄꯒꯤ ꯐꯅꯦꯛ ꯐꯤ ꯑꯗꯒꯤ ꯐꯨꯔꯤꯠ ꯃꯌꯥꯝ ꯑꯃꯅꯦ ꯃꯣꯠꯇꯨꯅ ꯂꯩꯍꯧꯕꯅꯤ ꯑꯗꯣ ꯐꯖꯅ ꯁꯨꯒꯗꯕ ꯈꯪꯕ꯭ꯔꯥ ꯑꯗꯒꯤ ꯑꯩꯅ ꯇꯨꯝꯂꯤꯕ ꯐꯃꯨꯡꯗꯣ ꯑꯗꯨꯗ ꯊꯥꯔꯤꯕ ꯋꯥꯐꯤꯗꯛꯇꯣ ꯃꯣꯠꯄꯅ ꯑꯃꯨꯛꯇꯣꯏꯕ ꯂꯣꯏꯔꯕꯅꯤ ꯑꯗꯣ ꯁꯨꯒꯗꯕ ꯈꯪꯕ꯭ꯔꯥ ꯌꯦꯡꯉꯣꯏ ꯆꯪꯉꯨ ꯄ꯭ꯔꯞ ꯆꯪꯉꯨ ꯃꯤ ꯍꯦꯛ ꯍꯥꯏꯗ꯭ꯔꯤ ꯃꯈꯩꯅꯦ ꯅꯣꯡꯃꯇ ꯃꯁꯥꯅ ꯈꯅ ꯊꯕꯛꯁꯦ ꯁꯨꯔꯣꯏꯑꯕ ꯑꯩꯕꯨ ꯂꯩꯀꯥꯏ ꯃꯃꯥꯡ ꯑꯁꯤꯗ ꯐꯣꯛꯇꯕꯤ ꯃꯃꯥꯅꯤ ꯍꯥꯏꯅꯅꯕ꯭ꯔꯥ ꯈꯪꯗ꯭ꯔꯦꯕꯁꯦ ꯈꯔ ꯉꯥꯡꯉꯗꯤ ꯌꯥꯔꯦꯕ ꯏꯃꯥ ꯀꯩꯅꯣ ꯈꯪꯗꯦ ꯄꯉꯥꯡꯗ ꯉꯥꯡꯉꯤ ꯍꯩꯅꯈꯤꯗ꯭ꯔꯦ ꯑꯣꯟꯊꯣꯛꯅ ꯅꯀꯣꯛꯇꯣ ꯍꯦꯛꯇ ꯂꯣꯏꯔꯕꯅꯤ ꯍꯦꯛ ꯐꯥꯕꯤꯒꯦ ꯉꯝꯃꯔꯣꯏ ꯃꯥꯏ ꯍꯧꯅꯕꯤ ꯇꯧꯔꯛꯑꯅꯤ ꯑꯩ ꯉꯝꯃꯔꯣꯏ ꯍꯦꯛ ꯀꯥꯏꯕꯤꯒꯦ ꯅꯪꯕꯨ ꯆꯪꯉꯨ ꯑꯁ ꯑꯩꯈꯣꯏ ꯃꯥꯁꯤꯗꯤꯅꯦ ꯑꯣꯟꯊꯣꯛꯅ ꯍꯩꯅꯈꯤꯗ꯭ꯔꯦꯍꯦ ꯍꯦꯛ ꯀꯥꯒꯦ ꯍꯥꯏꯕꯁꯤꯕꯨ ꯀꯩꯗꯧꯒꯦ ꯁꯤꯕꯣ ꯂꯦꯡꯒꯅꯨ ꯍꯩꯃꯥ ꯉꯥꯏꯈꯣ ꯂꯣꯏꯔꯕꯅꯤꯅꯦ ꯁꯦ ꯎꯁꯦ ꯁꯤꯕꯨ ꯌꯦꯡꯉꯨꯅꯦ ꯑꯁ ꯍꯦꯛ ꯀꯣꯟꯅ ꯄꯔꯦꯡ ꯂꯦꯡꯉꯤ ꯃꯤ ꯁꯤꯕꯣ ꯅꯆꯥꯅꯨꯄꯥꯅꯅꯦ ꯊꯤꯀꯥ ꯇꯧꯔꯤꯕꯅꯦꯅ ꯇꯧꯔꯤꯕꯁꯦ ꯑꯩꯗꯤ ꯑꯣꯟꯊꯣꯛꯅ ꯄꯥꯝꯖꯈꯤꯗ꯭ꯔꯦ ꯍꯩ ꯀꯔꯤꯅꯣꯅꯦ ꯅꯪ ꯍꯥꯏꯔꯤꯗꯨꯕꯣ ꯍꯥ ꯅꯨꯄꯥ ꯃꯆꯥꯅꯤ ꯌꯦꯡꯒꯗꯕꯅꯤ ꯀꯩꯅꯣ ꯑꯩꯒꯤꯗꯤ ꯃꯄꯥ ꯑꯃ ꯑꯣꯏꯅ ꯃꯈꯣꯏꯅ ꯃꯤ ꯑꯃ ꯑꯣꯏꯅ ꯍꯤꯡꯖꯍꯧꯅꯕ ꯍꯣꯠꯅꯕꯤꯔꯝꯕ ꯍꯥꯏꯕꯁꯤ ꯑꯩꯒꯤ ꯏꯊꯧꯅꯤ ꯅꯆꯥꯁꯤꯡꯅꯅꯦ ꯍꯦꯛ ꯍꯥꯏꯔꯤ ꯃꯈꯩ ꯌꯥꯕꯗꯒꯤꯅꯦ ꯅꯣꯡꯃꯗꯤ ꯁꯣꯏꯔꯣꯏꯀꯣ ꯑꯋꯥꯐꯝꯗ ꯇꯥꯔꯛꯀꯅꯤꯀꯣ ꯅꯍꯥ ꯑꯣꯏꯔꯤꯉꯩꯗ ꯍꯣꯠꯅꯍꯧꯒꯗꯕꯅꯤ ꯍꯣꯠꯅꯕ ꯂꯦꯞꯄ ꯌꯥꯕ ꯅꯠꯇꯦꯅꯦ ꯅꯆꯥꯅꯨꯄꯤꯅꯤꯅꯦꯍꯦ ꯊꯣꯏꯕꯤꯅꯤꯅꯦꯍꯦ ꯍꯥꯏ ꯊꯣꯏꯕꯤ ꯀꯩꯗꯧꯔꯦ ꯀꯔꯤ ꯂꯩꯔꯦ ꯍꯣꯏ ꯑꯗꯨꯗꯤ ꯉꯔꯥꯡ ꯊꯥꯈ꯭ꯔꯕꯅꯤꯅꯦ ꯅꯪꯅ 9 ꯍꯥꯏꯔꯛꯄꯗꯣ ꯄꯥꯕꯨꯡꯅ 10 ꯊꯥꯈ꯭ꯔꯕꯅꯤ ꯍꯣꯏꯅꯦ ꯌꯥꯏꯅꯦ ꯂꯩ ꯅꯃꯥꯒ ꯋꯥꯔꯤ ꯁꯥꯒꯦꯔꯣ ꯁꯦ ꯅꯃꯥ ꯄꯥꯏꯍꯜꯂꯛꯀꯦ ꯁꯦ ꯄꯥꯏꯌꯨꯁꯦ ꯍꯜꯂꯣ 이마디 그시 떠우디에 낭부 나 약 떠우더버로 아우 아도 나코바 나나 바사얌 타로 하이두부 까리기노바 아우 아두 보고 이들이 미 합다 아마 파람 기로 루팔리싱 따로 타기버두보 이베마 낭네 바사도 릭링 시즌하고 야래 빌어 세 키타 빌어 누구 이노 야래 아이 토이비야 샤도 핵 펑먹으네 바ung도 폰 떠오고 바우 컹을 오고 야래 호이 타모 마판들 레이바 하이버세 바샤기 마통 막더니네 바샤 야옥더버다 뿡링가세 삐샥 레이브니 컹어보 호이다 하레 나산 하리 코이네 빵야데야 아이디네 까이쇼 하이저로이다 하이앵네 마마이기 야럭다디 따할라가누고 바봉 아이 바봉가 와카르 탄데 베드레 그래 진카이 그리와노 그이탄시 하이브노네 티카 또버세 아이 또겐 칼레 바봉 그리노네 낭 하이두고 진카이 바보 밥다드레네 호지마덤 티카 또 와베세 신동 부모 바품지마 마시마 쑥라이 레이트레
ꯃꯁꯤꯒꯤ ꯃꯍꯨꯠꯇ ꯕꯤꯖꯤꯅꯦꯁꯀꯨꯝꯕ ꯑꯃ ꯇꯧꯔꯒ ꯂꯩꯗꯅ ꯃꯆꯥ ꯃꯁꯨ ꯑꯣꯏꯔꯁꯨ ꯃꯗꯨ ꯑꯣꯏꯅ ꯇꯧꯖꯔꯦ ꯄꯥꯕꯨꯡ ꯑꯩ ꯆꯨꯝꯃꯤ ꯍꯧꯖꯤꯛꯀꯤ ꯃꯅꯤꯄꯨꯔꯒꯤ ꯂꯩꯔꯤꯕ ꯐꯤꯕꯝ ꯑꯁꯤꯗ ꯊꯤꯀꯥ ꯇꯧꯕꯒꯥꯏꯁꯤ ꯐꯔꯦ ꯀꯔꯤꯅꯣ ꯅꯪꯅ ꯇꯧꯒꯦ ꯍꯥꯏꯔꯤꯕ ꯕꯤꯖꯤꯅꯦꯁ ꯑꯁꯤ ꯄꯥꯕꯨꯡ ꯃꯣꯔꯦ ꯇꯦꯛꯁꯤ ꯄꯨꯁꯤꯜꯂꯒ ꯃꯄꯥꯟ ꯂꯝꯗ ꯊꯥꯗꯣꯛ ꯊꯥꯖꯤꯟ ꯇꯧꯕ ꯃꯗꯨꯒꯤ ꯕꯤꯖꯤꯅꯦꯁꯇꯣ ꯑꯩ ꯄꯥꯝꯃꯦ ꯑꯦ ꯑꯣꯏꯔꯣꯏ ꯅꯪꯅꯅꯦ ꯃꯗꯨ ꯇꯧꯕ ꯁꯨꯡꯍꯣꯏ ꯍꯦꯛ ꯑꯣꯏꯔꯣꯏ ꯍꯥꯏꯁꯤꯅꯤ ꯀꯩꯅꯣ ꯏꯃꯥꯅ ꯍꯥꯏꯁꯤꯕꯣ ꯑꯗꯨꯒꯤ ꯁꯔꯨꯛꯄꯨꯗꯤꯅꯦ ꯉꯥꯒꯤ ꯐꯥꯝꯂꯥ ꯅꯠꯇ꯭ꯔꯒ ꯌꯦꯟꯒꯤ ꯐꯥꯝꯂꯥ ꯑꯃ ꯍꯦꯛ ꯇꯧꯔꯣ ꯅꯪꯒꯤ ꯃꯔꯨꯞ ꯐꯥꯏꯔꯦꯟꯁꯦ ꯃꯥꯅ ꯍꯥꯏꯕꯗꯨꯕꯨ ꯊꯥ 4-5ꯗ ꯉꯥꯒꯤ ꯐꯥꯝ ꯇꯧꯕꯗ ꯂꯨꯄꯥ 2,00,000ꯗꯤ ꯐꯪꯉꯦ ꯍꯥꯏꯌꯦ ꯃꯤ ꯀꯩꯅꯣ ꯏꯃꯥꯅ ꯍꯥꯏꯗꯨꯕ ꯑꯁ ꯑꯩꯈꯣꯏ ꯁꯥꯏꯒꯤ ꯂꯥꯏꯔꯤꯛ ꯍꯩꯇꯕ ꯂꯧ ꯈꯔ ꯎꯔꯒ ꯉꯥ ꯌꯦꯟ ꯈꯔ ꯌꯣꯒ ꯃꯈꯣꯏꯗꯨꯗ ꯄꯪꯂꯦꯟ ꯂꯦꯟꯁꯦ ꯍꯥꯏꯔ ꯈꯪꯗꯦ ꯃꯤ ꯑꯩ ꯍꯥꯏꯅ ꯈꯪꯗꯦ ꯋꯥꯅꯤ ꯁꯤꯈꯩ ꯍꯥꯏ ꯐ꯭ꯔꯦꯟ ꯑꯩꯁꯤ ꯂꯩꯌꯦ ꯍꯥꯏ ꯔꯘꯨ ꯄꯥꯕꯨꯡ ꯂꯥ ꯆꯪꯉꯣ ꯂꯥꯎ ꯐꯝꯃꯨ ꯉꯥꯏꯈꯣ ꯅꯣꯏꯕꯨ ꯀꯗꯥꯏ ꯆꯠꯁꯦꯅ ꯉꯥꯡꯅꯒꯦꯅꯦ ꯄꯥꯎꯡꯒꯁꯨ ꯊꯣꯗꯣꯛꯄ ꯂꯩꯇꯦꯗ ꯃꯤ ꯑꯃꯅꯤ ꯁꯨꯝ ꯎꯅꯔꯨꯒꯦ ꯇꯧꯕꯅꯦ ꯏꯕꯨꯡꯉꯣ ꯅꯈꯣꯏꯅꯦ ꯊꯦꯡꯅ ꯍꯜꯂꯛꯄꯒꯤ ꯊꯕꯛꯁꯦ ꯇꯣꯛꯑꯣꯅꯦ ꯃꯇꯝꯅꯒ ꯃꯇꯝ ꯐꯠꯇꯕꯅꯦ 이마고지 태닝 본때다 타박신의 야다 떠오네마 ꯍꯥꯏ ꯔꯘꯨ ꯏꯄꯥ ꯄ꯭ꯔꯙꯥꯟ ꯑꯣꯏꯕꯁꯤ ꯑꯣꯏ ꯍꯟꯗꯛꯇꯤ ꯄ꯭ꯔꯙꯥꯟꯁꯤ ꯂꯦꯞꯄꯔꯣꯏ ꯑꯩ ꯂꯥꯛꯀꯗꯧꯔꯤꯕ ꯚꯣꯠ ꯑꯆꯧꯕꯁꯤꯗ ꯂꯦꯞꯄꯒꯦꯅꯦꯀꯣ ꯑꯗꯨ ꯅꯈꯣꯏ ꯃꯌꯥꯝ ꯆꯪꯗꯅꯈꯔ ꯍꯣꯠꯅꯒꯗꯕꯅꯤꯀꯣ ꯑꯗꯨꯒꯤꯗꯃꯛꯇꯗꯤ ꯄꯥꯎꯡ ꯀꯩꯝ ꯈꯟꯕꯤꯔꯨꯔꯅꯨ ꯅꯆꯥꯅ ꯒꯨꯔꯁꯨ ꯂꯩꯖꯔꯤꯁꯤꯗꯤ ꯑꯩꯈꯣꯏ ꯂꯣꯏꯅ ꯐꯅꯕ ꯁꯤꯜꯂꯅꯤ ꯄꯥꯎꯡ ꯑꯗꯨ ꯅꯣꯏ ꯍꯧꯖꯤꯛꯇꯒꯤ ꯍꯧꯅ ꯃꯤꯁꯦ ꯈꯣꯝꯖꯤꯟꯕ ꯍꯥꯏꯖꯤꯟꯕ ꯍꯧꯔꯗꯕꯅꯤꯀꯣ ꯍꯧꯔꯗꯕꯅꯤ ꯄꯥꯎꯡ ꯍꯧꯖꯤꯛꯇꯤ ꯍꯦꯛꯇ ꯍꯧꯔꯁꯤ ꯄꯥꯎꯡ ꯑꯗꯨ ꯆꯠꯂꯁꯤꯔꯥ ꯐꯔꯦ ꯑꯗꯨꯗꯤ ꯊꯣꯛꯑꯁꯦ ꯑꯗꯨ ꯄꯥꯕꯨꯡ ꯍꯣꯔꯦꯟ ꯍꯜꯂꯛꯑꯒ ꯒ꯭ꯌꯥꯟ ꯇꯥꯅ ꯋꯥꯔꯤ ꯁꯥꯟꯅꯁꯤ 이마무 덕자로 ꯆꯠꯂꯨ ꯐꯔꯦꯅꯦ ꯃꯦꯝꯆꯥ ꯃꯤꯅ ꯆꯦꯜꯁꯦ ꯍꯥꯏꯉꯩꯗꯨꯗ ꯀꯣꯛ ꯆꯦꯜꯍꯧꯕ ꯌꯥꯗ꯭ꯔꯣ ꯅꯪꯕꯣ ꯋꯣꯏꯕꯦꯝꯃ ꯑꯩꯒꯤ ꯀꯥꯡꯊꯣꯟ ꯃꯔꯨꯞꯇꯣ ꯐꯪꯒꯗꯕ ꯌꯥꯝ ꯋꯥꯠꯂꯤꯕꯗꯣ ꯑꯗꯨꯕꯨꯗꯤ ꯆꯨꯝꯃꯦꯕ ꯀꯥꯡꯊꯣꯟ ꯃꯔꯨꯞꯇꯣ ꯐꯪꯗ꯭ꯔꯤꯉꯩꯗ ꯀꯥꯏꯈ꯭ꯔꯗꯤ ꯅꯨꯄꯥꯗꯨꯁꯨ ꯀꯥꯏꯅꯈꯤꯕ ꯇꯥꯔꯕꯗꯣ ꯋꯣꯏꯕꯦꯝꯃ ꯅꯪ ꯌꯥꯍꯧ ꯊꯦꯡꯉꯦ ꯌꯨꯝꯗ ꯏꯃꯥꯅ ꯉꯥꯡꯕꯗ ꯂꯣꯏꯔꯝꯃꯅꯤ ꯈꯔ ꯍꯥꯜꯂꯝꯃꯒꯦ ꯃꯦꯝꯆꯥ ꯆꯠꯂꯦ ꯐꯖꯕꯤ ꯆꯠꯂꯒꯦꯀꯣ ꯅꯪ ꯉꯥꯏꯍꯥꯛ ꯂꯩꯍꯧꯀꯣ ꯆꯠꯂꯦꯀꯣ ꯍꯣꯏꯅꯦ ꯆꯤꯟꯕꯤꯔꯛꯀꯦꯁꯦ ꯆꯤꯜꯂꯒꯦꯀꯣ ꯐꯖꯕꯤ ꯅꯪꯅ ꯅꯥꯆꯣꯝ ꯆꯤꯟꯕꯁꯦ ꯌꯥꯝ ꯐꯖꯩ ꯌꯥꯝ ꯄꯛꯆꯩꯌꯦ ꯅꯪꯒꯤ ꯅꯥꯆꯣꯝꯁꯤꯅ ꯇꯨꯔꯦꯟ ꯋꯥꯡꯃꯒꯤ ꯄꯥꯈꯪ ꯃꯆꯥ ꯑꯃꯗꯤꯅꯦ ꯄꯨꯡꯉꯥꯎ ꯉꯥꯎꯍꯜꯂꯕꯅꯤ ꯄꯥꯈꯠꯀꯅꯣ ꯏꯕꯦꯝꯃ ꯂꯩꯔꯤꯁꯦ ꯀꯅꯥꯝꯇ ꯇꯥꯔꯣꯏ 이바니 같더니 라오 짤레시 탱이
फजैरा पक्सैरा चुनैरा नाचों से माई थोंगा फजैरा पक्सैरा चुनैरा नाचों से माई थोंगा मेंगलाबा थावलगे मंगारा माई थोंग थम्बा थेंजारी मुरबा समलांगा नाचोना तंजारी पुकनिंगी पावखा चले मीनो लोइना मिटेना फजैरा पक्सैरा चुनैरा नाचों से माई थोंगा जाथवाना वाजरी चोय खीने नाचो लैचल से जाथवाना वाजरी चोय खीने नाचो लैचल से थाबल पोना चरी अनेगे चुनाव मतौदा थमगे मपाउसो कमले रासेलाइबी मीनो तुना फजैदा पक्सैरा चुनैरा नाचों से माई थोंगा sanari pamona nasum su samlang su malam nananduna sanari pamona nasum su samlang su lambi mangli nongin chela mai thong tha ubada khoi rum mino na shum hale chitla bathanilgi ahim se fajera pakshera chunera na shum se mai thonga मेंगाबा थाबलगी मंगारा माई थोंग थम्बा थेंजारी मुरबा समलांगा नाचोना तंजारी पुकनिंगी पावखा चले मीनो लोइनाबा मिटेना फजैरा पक्सैरा चुनैरा नाचों से माई थोंगा
ꯃꯔꯨꯞ ꯍꯟꯗꯛꯀꯤ ꯊꯕꯛꯁꯦ ꯃꯥꯏ ꯄꯥꯛꯇꯕ ꯌꯥꯗꯕꯅꯤꯀꯣ ꯁꯤꯗ ꯑꯩꯈꯣꯏ ꯐꯥꯎꯍꯧꯗ꯭ꯔꯕ ꯐꯪꯕ ꯍꯥꯏꯕꯁꯦ ꯁꯨꯃꯥꯡ ꯐꯪꯂꯔꯣꯏꯗꯕꯅꯤ ꯅꯪꯅ ꯍꯥꯏꯗꯨꯕꯨ ꯌꯥꯝ ꯆꯨꯝꯃꯦ ꯑꯗꯣ ꯌꯨꯝ ꯍꯦꯛ ꯌꯧꯔꯒ ꯕꯥꯞ ꯇꯥꯔꯅꯤꯗ ꯑꯗꯣ ꯑꯩꯈꯣꯏ ꯄꯥꯕꯨꯡꯗꯣ ꯃꯟꯇ꯭ꯔꯤ ꯕꯤꯔꯦꯟ ꯎꯅꯅꯦ ꯆꯠꯈꯤꯕꯅꯦ ꯇꯥꯟ ꯆꯥꯗꯦ ꯍꯟꯕ ꯍꯜꯂꯝꯃꯅꯤ ꯆꯠꯁꯂꯣ ꯆꯠꯁꯦ ꯑꯔꯇꯤꯇꯤ ꯇꯥꯖꯣ ꯐꯥꯝꯒꯤ ꯉꯥꯁꯤꯡꯗꯣ ꯐꯖꯅ ꯆꯥꯎꯔꯝꯃꯦꯀꯣ ꯑꯩ ꯁꯦꯟꯅꯗꯣꯏꯅꯦ ꯇꯥꯖꯣ ꯇꯥꯖꯣ ꯁꯟ ꯒꯥꯔꯤ ꯂꯥꯛꯏꯁꯤ ꯈꯪꯗ ꯃꯥꯜꯂꯦꯅꯦ ꯁꯨꯝ ꯊꯧꯖꯤꯜꯂꯛꯏꯁꯦ ꯃꯁꯤ ꯒꯥꯔꯤꯁꯦ ꯑꯩ ꯊꯧꯖꯤꯟꯒꯦ ꯑꯔꯇꯤꯇꯤ ꯔꯣ ꯇꯥꯔꯒꯣ ꯋꯥꯔꯨ ꯌꯥꯗꯦ ꯌꯦꯁꯨ ꯑꯣꯏꯁꯨ ꯑꯝꯇ ꯍꯥꯏꯗꯣꯛꯐꯝ ꯂꯩꯇꯦ ꯋꯥꯔꯨꯕ ꯌꯥꯗꯦꯀꯣ ꯑꯣ ꯍꯥꯏꯗꯣꯛꯐꯝ ꯂꯩꯇ꯭ꯔꯕ ꯅꯠꯇ꯭ꯔꯣ ꯑꯗꯨꯗꯤ ꯅꯪꯒꯤ ꯁꯟ ꯒꯥꯔꯤꯗꯣ ꯑꯣꯏꯅ ꯃꯅꯤꯡ ꯍꯜꯂꯣ ꯁꯟ ꯒꯥꯔꯤꯗ ꯕꯦꯒ ꯀꯌꯥ ꯌꯥꯎꯋꯦ ꯍꯥꯏꯁꯤꯕꯨ ꯀꯅꯥꯅ ꯍꯥꯏꯔꯛꯀꯦ ꯑꯦ ꯃꯁꯤꯡꯗꯨ ꯈꯨꯝꯃꯤꯅꯦ ꯃꯤ ꯑꯃꯨꯛ ꯁꯤꯗꯅꯤ ꯃꯁꯦ ꯍꯜꯂꯣꯗꯅ ꯍꯩ ꯇꯨꯃꯤ ꯂꯩꯌꯨꯅꯦ ꯁꯤ ꯑꯉꯥꯡꯁꯤꯗꯤ ꯆꯤꯡꯈꯩ ꯁꯥꯎ ꯌꯥꯗꯦ ꯁꯤ ꯑꯉꯥꯡꯁꯦ ꯌꯥꯝ ꯐꯥꯎꯈ꯭ꯔꯦꯗ ꯆꯤꯡꯈꯩ ꯂꯝꯕꯤꯅꯦꯅ ꯇꯧꯔꯤꯁꯤꯁꯨ ꯄꯤꯛꯃꯟꯗꯅ ꯅꯥꯒꯦ ꯑꯝꯇ ꯊꯩꯗꯣꯛꯐꯝ ꯂꯩꯇ꯭ꯔꯦ ꯄꯤꯛꯃꯟꯗꯅ ꯑꯝꯇ ꯌꯥꯗ꯭ꯔꯦ ꯑꯥꯒꯤ ꯂꯩꯕꯨꯡ ꯑꯃ ꯂꯩꯕꯗꯣ ꯑꯗꯨꯋꯥꯏꯗꯣ ꯈꯔ ꯄꯥꯛꯄꯅꯦ ꯅꯪ ꯑꯗꯨꯐꯥꯎꯗꯪ ꯃꯅꯤꯡ ꯍꯜꯂꯣ ꯁꯥꯎ ꯌꯥꯗꯦ ꯆꯤꯡꯈꯩ ꯁꯦ ꯁꯥꯎ ꯌꯥꯗꯦꯕ ꯑꯁ ꯀꯥꯟꯗꯦꯁꯦ ꯃꯅꯤꯡ ꯋꯥꯍꯟꯕꯁꯤ ꯂꯥꯛꯑꯣ ꯐꯔꯦ ꯅꯪꯒꯤ ꯅꯅꯥꯎꯄꯥꯁꯦ ꯁꯛꯇꯤ ꯐꯖꯅ ꯇꯥꯈꯠꯂꯤꯅꯦ ꯀꯩꯝ ꯈꯜꯂꯨꯅꯨꯁꯦ ꯃꯁꯥꯒꯤꯅꯤ ꯋꯥꯉꯥꯡ ꯍꯥꯏꯗꯠꯇꯣꯏꯅꯤ ꯁꯦ ꯁꯥꯎꯔꯅꯣꯕ ꯁꯥꯎ ꯌꯥꯗꯦꯀꯣ ꯁꯦ ꯂꯥꯛꯑꯣꯁꯦ ꯂꯥꯛꯑꯣꯕ ꯆꯤꯡꯈꯩ ꯅꯪ ꯁꯥꯎ ꯌꯥꯗꯦꯀꯣ ꯐꯔꯦꯟ ꯉꯁꯤꯗꯤ ꯅꯪꯒꯤ ꯅꯃꯥ ꯌꯦꯡꯉꯨꯅꯤꯀꯣ ꯑꯩ ꯃꯁꯥꯒꯤꯅꯤ ꯋꯥꯉꯥꯡ ꯍꯥꯏꯗꯠꯇꯣꯏꯅꯤ ꯊꯣꯔꯣ ꯇꯤꯇꯤ ꯍꯩ ꯆꯤꯡꯈꯩ ꯆꯧꯒꯤꯒꯦ ꯁ ꯌꯥꯝ ꯀꯥꯛꯇꯣꯏꯅꯤ ꯃꯁꯤ ꯑꯉꯥꯡꯁꯦ ꯌꯦꯜꯂꯧ ꯃꯦꯈꯥꯏ ꯂꯣꯏꯒꯗꯧꯒꯦ ꯚꯥꯏ ꯆꯠꯁꯤ ꯀꯥꯟꯗꯦ ꯆꯤꯆꯦ ꯊꯝꯕꯧ ꯆꯥꯒꯦꯔꯥ ꯀꯩꯁꯨ ꯇꯧꯔꯣꯏꯌꯦ ꯆꯤꯆꯦ ꯑꯩ ꯁꯣꯛꯄꯤꯔꯨꯒꯦ ꯅꯪ ꯋꯥꯅꯦꯅ ꯇꯧꯕꯅꯦꯕ ꯑꯩ ꯁꯣꯛꯄꯤꯔꯨꯒꯦꯕꯀꯣ ꯑꯩ ꯁꯣꯛꯄꯤꯔꯨꯒꯦꯕ ꯑꯁ ꯇꯜꯂꯤꯍꯦ ꯑꯩꯈꯣꯏ ꯆꯤꯆꯦꯁꯤꯗꯤ ꯇꯨꯂꯁꯤꯕꯣꯡꯂꯣ ꯋꯥꯏ ꯇꯩꯔꯝꯃꯣꯕ ꯍꯣꯏ ꯑꯗꯨ ꯑꯣꯏꯔꯁꯨ ꯌꯥꯏꯌꯦ ꯑꯩ ꯋꯥꯏ ꯇꯩꯔꯝꯃꯒꯦ
ꯍꯦ ꯅꯆꯦꯗꯤ ꯀꯗꯥꯏꯗ ꯂꯩꯒꯦꯕ ꯆꯤꯆꯦ ꯏꯁꯤꯡ ꯊꯣꯛꯄ ꯆꯠꯈꯤ ꯀꯩꯗꯧꯔꯒꯦ ꯍꯦ ꯅꯪꯉꯣꯟꯗ ꯀꯅꯥꯅ ꯋꯥꯏ ꯇꯩꯌꯨ ꯍꯥꯏ ꯅꯪꯉꯣꯟꯗ ꯀꯅꯥꯅ ꯋꯥꯏ ꯇꯩꯌꯨ ꯍꯥꯏꯒꯦ ꯃꯤ ꯀꯅꯥꯁꯨ ꯍꯥꯏꯗꯦ ꯑꯩ ꯁꯨꯝ ꯇꯩꯖꯕꯅꯤ ꯀꯩꯅꯣ ꯀꯅꯥꯁꯨ ꯍꯥꯏꯗꯦ ꯀꯥꯏꯅ ꯂꯥꯛꯇ ꯂꯥꯛꯈꯤꯁꯅꯨ ꯈꯪꯒꯅꯦꯕ ꯉꯁꯤ ꯈꯪꯒꯅꯦꯕ ꯅꯠꯇꯟꯗꯤ ꯇꯜꯂꯒ ꯅꯪꯅ ꯑꯉꯥꯡꯗ ꯋꯥꯏ ꯇꯩꯍꯜꯂꯤꯁꯤ ꯀꯔꯤꯒꯤꯅꯣ ꯈꯨꯝꯃꯣ ꯈꯨꯝꯃꯣ ꯅꯪ ꯑꯉꯥꯡꯗ ꯄꯥꯈꯣꯠ ꯁꯤꯈꯤꯒꯗ꯭ꯔꯥ ꯍꯥ ꯅꯪ ꯑꯉꯥꯡꯗ ꯋꯥꯏ ꯇꯩꯍꯟꯈꯤꯒꯗ꯭ꯔꯥ ꯍꯥꯏꯌꯨ ꯈꯨꯝꯃꯣ ꯅꯆꯤꯟꯗꯣ ꯈꯨꯝꯃꯨ ꯍꯥꯏꯕꯅꯤ ꯅꯪꯕꯣ ꯀꯩꯅꯣ ꯏꯃꯥꯟ ꯇꯩꯁꯤꯕꯣ ꯆꯤꯆꯦꯅ ꯍꯥꯏꯕ ꯅꯠꯇꯦ ꯀꯩꯅꯣ ꯑꯩꯅ ꯇꯧꯖꯕꯅꯤ ꯀꯩꯅꯣ ꯆꯤꯆꯦꯒꯤ ꯀꯔꯤ ꯃꯔꯥꯜꯅꯣ ꯅꯪ ꯇꯨꯃꯤꯟ ꯂꯩꯌꯨ ꯅꯪꯅ ꯀꯔꯤꯁꯨ ꯈꯪꯄꯣꯠ ꯅꯠꯇꯦ ꯍꯦ 아다 낭기 나마 시크라버도 아두기 만학다 낭주 짝하로 캉브라 아두기 만학다 짝호 아이코이 와이 상호게 아이코이 부당한드레 캉아브라 아이 삐엔디데 아이 아무튼 포기데 마세 아스맛 또 와이마 헤 낭원데가 나나 타박도 하 아이는 낭원데 빠콘 치즈나브로 짱와 이문다 짱와 해브니 낭보 짱와 이문다 아바트나 짱호 तामोदी तामो काई सखीगे नखोई तामोनबु युमदा लेहौनै हैब्रो थेका तोगने कारबार ओइना तौरेये ngase nini humni sure yumda halakta ba ओ कारबार अदुदी बिजनेस नि मा au business ne अदुदी याम फबनी मा आउटसाइड दी बिजनेस तौबसे यामना फबा यामना लेमनाबा प्रोफेशन अमने को पाबो चुमी इचारा है चुमी ए पाबुंगी फ्रीडम लेरकपने हाँ फुरिए इबागिए करे यंगे बाबू सी फजबरे यंगो ए फजैने खनलो याम हेरिने चादिया ए इमा नंगिशु आइना नाइटी मलेरपने नाइटी हाइदी माइ पाबुंगा नाइटी बु कइनु हमो नचानु बिदा कइनु इमा से नाइटी हाबदो सीने तुम्बदा हिपदा युमदा लेबदा अदुम लिपे यारे माइदा ngamjaroida masi phini kaina mathong maram chu khangdaba चाबरे यंगे से leidana leirati sepa yaba ma leira uyatro sidi ai sepa ngamo सेपे याबने हा तुबिया बसी नुइना बारा सेलदि फजगरनि है मानैदा मै मपam chase si boibu kama se toino ba ngamo ai sungse sepa ngamoi ko se nang hek selu अस बाबा अखोय मास देबा आइना सी अस क्या वाना खले खंगब्रा सिमा सुजे फसद्रे यंगने अदुगा मा पाम देगा हायबसे अखोय मास देबा ai di harisini ko setpa ga sungam jaro harisini ko megi chana bidina ne akhoi gi chana bidagi kari su hen banati akhoi gi chana bisida adum leicherage
하이마 하이마 토이비야 하이마 ngaiko nang samje ka dorino kaino minang taurisibo mata ka adana ai dinga maroida sibo kaino sibo hauna brami sibo ai de am pamjade na haiba na tro nonda napina ne masam ga sai makyawdana jam laubado ai de am pamjaye ha tokpo ka chaine masam ne kan tau sai sibo ka dorino mi ꯑꯁ ꯏꯃꯥ ꯅꯍꯥꯟꯋꯥꯏꯒꯤ ꯑꯣꯜ ꯐꯦꯁꯟꯗꯣ ꯍꯧꯖꯤꯛꯇꯤ ꯆꯠꯅꯗ꯭ꯔꯦꯕ ꯍꯧꯖꯤꯛꯇꯤꯅꯦ ꯁꯤ ꯉꯥꯛꯇꯅꯤ ꯏꯃꯥ ꯑꯩꯈꯣꯏꯒꯤ ꯀꯩ ꯏꯟꯁꯥꯡ ꯊꯣꯡꯉꯦ ꯑꯁ ꯑꯩ ꯉꯁꯤꯒꯤ ꯆꯥꯛ ꯆꯥꯔꯛꯇ꯭ꯔꯤꯕ ꯆꯥꯛ ꯌꯥꯝ ꯂꯥꯝꯃꯦꯕ ꯑꯉꯥꯡꯁꯦ ꯑꯗꯒꯤꯁꯨ ꯆꯥꯛ ꯆꯥꯔꯛꯇ꯭ꯔꯦ ꯆꯨꯔꯨ ꯆꯥꯛ ꯄꯤꯖꯅꯕ ꯇꯧꯔꯨ ꯆꯨꯔꯨ ꯆꯥꯛꯄꯨꯗꯤ ꯑꯩꯅ ꯉꯁꯥꯏꯅ ꯂꯣꯏꯗꯅ ꯂꯩꯔꯕꯅꯤ ꯏꯟꯁꯥꯡꯗꯤꯅꯦ ꯅꯪꯅ ꯆꯥꯅꯤꯡꯕ ꯎꯀꯥꯕꯤꯗꯣ ꯊꯣꯡꯉꯤ ꯂꯥꯛꯑꯣ ꯆꯥꯊꯣꯛꯎꯔꯁꯤ ꯍꯣꯏ ꯏꯃꯥ ꯏꯃꯥ ꯑꯩꯈꯣꯏ ꯆꯥꯛꯀ ꯂꯣꯏꯗ꯭ꯔꯤꯕꯣ ꯑꯩꯗꯤ ꯂꯥꯝ ꯂꯣꯏꯔꯕꯅꯤ ꯂꯣꯏꯔꯦ ꯁꯃꯨꯛꯇ ꯊꯥꯡꯀꯠꯂꯒ ꯊꯅꯝꯃꯕꯅꯤ ꯉꯝꯄꯣꯠꯇꯦꯗ ꯊꯕꯛꯀꯤ ꯊꯕꯛ ꯉꯥꯛꯇ ꯍꯦꯛ ꯅꯣꯡꯉꯥꯟꯕꯗꯩꯕꯣ ꯀꯩ ꯏꯟꯖꯥꯡ ꯊꯣꯡꯒꯦ ꯏꯃꯥ ꯏꯟꯁꯥꯡꯗꯤꯅꯦ ꯃꯅꯤꯡꯗ ꯄꯥꯟꯕ ꯃꯥꯏꯔꯦꯟꯗꯣ ꯍꯦꯛꯇ ꯊꯣꯡꯖꯤꯜꯂꯕꯅꯤ ꯑꯁ ꯉꯔꯥꯡ ꯑꯌꯨꯛꯁꯨ ꯃꯥꯏꯔꯦꯟ ꯉꯁꯤꯁꯨ ꯑꯃꯨꯛ ꯃꯥꯏꯔꯦꯟ ꯏꯃꯥꯒꯤ ꯃꯥꯏꯔꯦꯟꯗꯣ ꯅꯠꯇ꯭ꯔꯗꯤ ꯏꯟꯖꯥꯡ ꯑꯇꯣꯞꯄ ꯑꯝꯇ ꯂꯩꯇ꯭ꯔꯕꯣ ꯍꯩ ꯅꯣꯡꯃꯒꯤ ꯂꯥꯏꯅ ꯇꯝꯕ ꯍꯥꯏꯕꯗꯨꯅꯤꯅꯦ ꯂꯥꯏꯟ ꯇꯝꯕ ꯅꯠꯇꯦꯗ ꯑꯗꯨꯗꯤ ꯀꯩꯅꯣꯅꯦ? ꯏꯃꯥꯅ ꯇꯝꯒꯩ ꯇꯝꯃꯒ ꯍꯩꯗꯤꯅꯦ ꯃꯁꯤ ꯑꯉꯥꯡꯁꯤꯗꯤ 이나우 마음 덤비오이데 nga machinjak lauraga farmda thilakpa kauni ko ꯇꯧꯔꯗꯧꯅꯤ ꯑꯩꯁꯦ ꯁꯨꯡꯆꯪ ꯍꯦꯛ ꯁꯪꯍꯜꯂꯣꯏꯗꯧꯅꯤ hei ꯑꯩꯈꯣꯏꯅ ꯁꯨꯕ ꯅꯣꯝꯕ ꯀꯟꯕꯗꯩꯅꯤꯅꯦ ꯉꯁꯤ ꯃꯤꯈꯥ ꯄꯣꯟꯗꯅ ꯍꯤꯡꯕ ꯉꯝꯃꯤꯁꯦ ꯈꯪꯉꯦꯗꯅ ꯅꯪꯅ ꯍꯩꯕ ꯍꯥꯏꯕꯨ ꯀꯥꯎꯅꯕ ꯊꯤꯟꯅꯕ ꯐꯨꯅꯕ ꯁꯤ ꯈꯛꯇꯪ ꯑꯣꯏꯔꯝꯒꯅꯤꯅꯦ ꯑꯗꯨꯕꯨꯗꯤ ꯅꯅꯥꯎ ꯅꯤꯡꯊꯦꯝ ꯂꯩꯔꯝꯕꯒꯤ ꯃꯤꯅ ꯏꯃꯨꯡꯁꯤ ꯏꯀꯥꯏ ꯈꯨꯝꯅꯕꯩ ꯋꯥꯅꯤ ꯌꯦꯡꯉꯨꯅꯦ ꯃꯆꯤꯜꯂꯁꯤ hei ꯇꯥꯏꯅ ꯇꯨꯃꯤꯜꯂꯤꯌꯣ ꯑꯩ ꯐꯥꯔꯝꯗ ꯂꯩꯔꯝꯃꯒꯦ ꯀꯥꯎꯅꯤꯀꯣ ꯐꯔꯁꯨ ꯐꯠꯇ꯭ꯔꯁꯨ ꯑꯩꯁꯦ ꯄꯥꯈꯪ ꯑꯃꯅꯦꯕ ꯄꯥꯈꯪ ꯀꯩꯅꯣ ꯈꯪꯗꯦꯃꯤ ꯉꯥꯛꯇ ꯀꯣꯏꯕ ꯐꯥꯎꯕꯒꯤ ꯃꯇꯝꯗꯤ ꯄꯤꯕ ꯐꯩꯌꯦꯕ ꯁꯨꯡꯐꯪ ꯐꯪꯍꯜꯂꯣꯏꯗꯕꯅꯤ 티다 ꯆꯦꯟꯁꯦ ꯑꯃꯨꯛ ꯇꯥꯔꯦꯅ ꯇꯧꯔꯤꯁꯦ ꯍꯦ ꯅꯪꯒꯤꯗꯣ ꯑꯩꯉꯣꯟꯗ꯭ꯔꯥ ꯅꯪꯕꯨꯅꯦ ꯁꯤ ꯂꯥꯎ
ꯇꯥꯅꯤꯡꯊꯦꯝ ꯅꯠꯇ꯭ꯔꯣ? ꯅꯪ ꯊꯣꯏꯕꯤ ꯍꯥꯏ ꯃꯁꯝꯒ ꯇꯦꯟ ꯀꯛꯊꯠꯂꯝꯃꯤ ꯌꯦꯡꯉꯨꯅꯦ ꯅꯪꯗꯤ ꯃꯄꯥꯟꯗ ꯂꯥꯏꯔꯤꯛ ꯇꯝꯃꯨꯕꯗꯒꯤ ꯌꯥꯝ ꯄꯥꯎꯔꯝꯃꯦꯅ ꯇꯥꯅꯤꯡꯊꯦꯝ ꯅꯪꯒꯤ ꯁꯥꯎꯒꯟꯕꯁꯤꯃꯗꯤ ꯍꯧꯖꯤꯛꯐꯥꯎ ꯍꯜꯂꯝꯗ꯭ꯔꯤꯅꯦ ꯁꯥꯎꯒꯟꯕꯩ ꯋꯥ ꯅꯠꯇꯦꯅꯦ ꯁꯤ ꯀꯩ ꯆꯥꯔꯒꯦꯕꯁꯦ ꯁꯤ ꯀꯩ ꯆꯥꯔꯒꯦꯕ ꯅꯪ ꯃꯤꯠꯇꯨ ꯌꯦꯡꯉ ꯈꯔ ꯊꯣꯛ ꯌꯥꯗ꯭ꯔꯣ ꯂꯩꯁꯥꯕꯤꯅ ꯕꯥꯏꯛꯀ ꯊꯧꯔꯅ ꯌꯥꯝ ꯐꯥꯎꯔꯦꯅ ꯁꯤꯗꯤ ꯑꯩꯉꯣꯟꯗ ꯇꯥꯏꯅꯐꯝ ꯊꯣꯛꯇꯤꯌꯦ ꯁꯤꯕꯨ ꯑꯩꯅꯔꯣ? ꯑꯩꯉꯣꯟꯗ ꯇꯥꯏꯅꯐꯝ ꯊꯣꯛꯇꯦ 시부 아이나라 까이나 시는 어디 가는세 시부는 어디 가나노 헤라 따닝템 lambida lekhom thomba bo ainaro adudi a manipur government da tainagada ha asibu wa nena sakka pasidi nakoi nabung chingkhai na ge hen baja na tene ha imung manungi de york bai duni ne hera wagi wachum na nganguda adai di harkanuda hai nang ke do gaino ha hai nang ke do gaino nang nu pani ga na kibido mambro yam paure ma che bai bai Kangbra Nungai bra Bye bye Tomjo Tomjo Bye bye Nungai bro Siwe Ayo Parang ako Hindi siwe ꯑꯩ ꯃꯐꯝꯁꯤꯗ ꯂꯩꯔꯝꯅꯤ ꯈꯪꯗ꯭ꯔꯣ ꯄꯨꯡ ꯌꯦꯡꯗ꯭ꯔꯣ ꯅꯌꯨꯝꯗ ꯀꯩꯗꯧ ꯂꯩꯒꯦ
ꯌꯥꯔꯦ ꯌꯥꯔꯦ ꯑꯩꯅꯅꯦ ꯉꯥꯛꯄꯤꯔꯝꯅꯤ ꯑꯁꯤꯗ ꯆꯠꯂꯣ ꯑꯁꯤꯗ ꯐꯝꯃꯣꯕ ꯐꯝꯃꯣꯕ ꯆꯠꯂꯣ ꯐꯝꯕ ꯆꯠꯂꯣ ꯐꯝꯗ ꯐꯝꯃꯣꯕ ꯑꯩꯅꯅꯦ ꯅꯪꯒꯤꯅꯦ 인ದꯅꯕ ꯐꯤ ꯁꯥꯍꯜꯂꯝ ꯂꯩꯔꯦꯕ ꯃꯆꯨꯁꯦ ꯄꯥꯝꯕ꯭ꯔ ꯌꯦꯡꯉꯣ ꯁꯦ ꯄꯥꯝꯕ꯭ꯔ ꯌꯦꯡꯉꯣꯕ ꯌꯥꯝꯗꯦꯗ ꯂꯨꯄꯥ 200 ꯈꯛꯇꯅꯤ 200 인절로ꯐꯖꯕ꯭ꯔ ꯌꯦꯡꯒꯦꯕꯐꯖꯩ ꯌꯥꯝ ꯐꯖꯩ ꯉꯥꯏꯈꯣ ꯑꯃ ꯋꯥꯠꯂꯤ ꯉꯥꯏꯈꯣꯀꯣ 이봉아, 이제 사나한비기 맞자 누빠 파리엔 하리시 난 났더라. ꯍꯣꯏ ꯃꯥꯅꯦ 오오 꾸이라바니 아이나 찍나락봐 파레드는 세디야 헤 람헨비야 똥한비야 이까이 강대비 너네 이몽제 짠자한다오래네 하이 타비 남게 싫어 남게 싫어네 이몽지기 사람한테 잉식거리기로 하네 네 마부 부비는 혹시 마기 말 알았지? 뭐 마세 나마 소리비니세 마나 동나 누이기 이몽이다 마오이나 레기도리바노 하 누이기 이몽나수 레이다오이나 소파 뭐니 뭐 하우지 아이나 레까기 마라 바이비나 하루 따바디네 누이 아파 보이로 헤 낭마 뚱다 마가 하나 오나 비야 마리 탐나도 좀 야야로 하르시니 아이고 근데 하이가는 거 헤이 이까 강대비야 하고로 짜실라 하베니 юм다 짜실라 하베니 하고로 헤이 뭐네 시간로 비 짤로 юм다 짤로 럭켓 람 하이비 와락 때문에 맞자시디 짤로 헤이 뭐네 시간로 비 라고 하베니 능 강가니 능 짤로 강가위 되도 예우니지 헤이 동금비야 낭니 이몽제 죽라게 칼레바 하 낭니 이몽제 죽라게 칼레바 고모 나 진짜 고모 아이 꼴통이없는 성역들이야 놈이 당신다 욕하고 오늘으더나 밍아 이비엠마 끼제이 하리시는 끼제이 그야다 똥놈이 바로 얘는 뭐지 앞산을 반 맛은 제 다든게 사정게 뭐지 그래도 보기리노 에이 나는 강고 났대 마세 마 똥놈비네 마세 마 똥놈비네 마세 똥놈비세 이제 그야다 똥놈이 바로 얘는 뭐지 그래도그렇게 타로 낭나 아유 농야시다 안강시다 푸세를 떠오시고 미마 이사나 그래도그렇게 하요 이봐라 하요 가리마다 강비로 있고 가리마다 강워 또래는 왕먹이네 이제 사나 한비기 맞자 누빠 파리엔도 호 아두가네
ꯑꯩꯈꯣꯏꯒꯤ ꯍꯤꯡꯒꯣꯜ ꯃꯇꯣꯟꯗꯅꯦ ꯍꯣ ꯐꯤꯂꯝ ꯀꯨꯝꯕꯤ ꯁꯥꯟꯅꯔꯤꯕ ꯐꯤꯂꯝ ꯀꯨꯝꯕꯤ ꯅꯍꯥꯟꯋꯥꯏ ꯃꯣꯏ ꯕꯕꯥꯅ ꯃꯥꯕꯨ ꯌꯥꯝꯅ ꯂꯨꯅ ꯇꯧꯈꯤꯕꯗꯥꯏꯅꯦ ꯌꯨꯝꯁꯤꯗ ꯄꯨꯁꯟꯗꯅ ꯁꯦꯟ ꯁꯤꯛꯀꯤ ꯑꯃ ꯐꯥꯎ ꯂꯧꯗꯗꯅ ꯌꯥꯝꯅ ꯂꯨꯅ ꯇꯧꯈꯤꯕꯗꯥꯏꯅꯦ ꯃꯇꯝ ꯑꯗꯨꯗꯗꯤ ꯑꯩꯅ ꯃꯃꯤꯠ ꯃꯅꯥ ꯆꯨꯝꯗꯦ ꯃꯑꯣꯡ ꯑꯃ ꯇꯧꯏ ꯍꯥꯏꯖꯕꯗ ꯇꯥꯕꯤꯈꯤꯗꯕꯗꯣ ꯍꯧꯖꯤꯛꯇꯤ ꯀꯔꯤ ꯊꯣꯛꯏꯅꯦ ꯁꯦ ꯐꯔꯦ ꯀꯩꯗꯧꯔꯒꯦ ꯊꯥꯔꯣ ꯊꯣꯛ ꯌꯥꯔꯦꯅꯦ ꯑꯍꯤꯡꯁꯤꯗꯅꯦ ꯃꯤꯅ ꯇꯥꯈ꯭ꯔꯒꯅꯦ ꯀꯔꯤ ꯋꯥꯈꯜ ꯈꯔꯒꯅꯤ ꯍꯣ ꯑꯩꯈꯣꯏꯅ ꯉꯥꯡꯕꯗꯤꯅꯦ ꯀꯔꯤꯃꯠꯇ ꯇꯥꯅꯤꯡꯉꯣꯏ ꯍꯥꯏꯔꯨꯔꯒꯅꯦ ꯃꯃꯥ ꯄꯣꯛꯇꯕꯤ ꯍꯦꯛ ꯇꯥꯍꯟꯕ ꯍꯣ ꯈꯟꯖꯗ꯭ꯔꯦ ꯑꯩ ꯀꯔꯤꯃꯠꯇ ꯁꯨꯛꯌꯥꯎ ꯌꯥꯎꯖꯔꯔꯣꯏꯀꯣ ꯐꯖꯕꯤꯅ ꯀꯔꯤꯒꯤ ꯂꯥꯡꯒꯗꯣꯏꯅꯣ ꯁꯦ ꯀꯞꯀꯅꯨꯁꯦ ꯍꯧꯈ꯭ꯔꯕꯗꯤ ꯍꯧꯈ꯭ꯔꯦꯗꯅ ꯑꯍꯤꯡꯁꯦ ꯊꯦꯡꯈ꯭ꯔꯦ ꯇꯨꯝꯅꯕ ꯇꯧꯔꯁꯤꯁꯦ ꯚꯥ ꯁꯦ ꯉꯁꯤꯒ ꯇꯨꯃꯤꯟꯅꯅꯕ ꯇꯧ ꯏꯆꯦ ꯌꯥꯔꯦꯁꯦ ꯀꯞꯄꯅꯨꯁꯦ ꯇꯨꯝꯃꯔꯁꯤ ꯂꯥꯛꯑꯣ ꯊꯦꯡꯉꯦꯕ ꯌꯥꯔꯦ ꯀꯞꯄꯅꯨ ꯇꯨꯝꯃꯨꯔꯁꯤ ꯆꯤꯆꯦ ꯇꯣꯛꯑꯣꯃꯤꯁꯦ ꯊꯦꯡꯉꯦꯕ ꯇꯨꯝꯅꯕ ꯇꯧꯔꯁꯦꯕ ꯇꯣꯛꯑꯣꯕꯁꯦ ꯑꯁꯨꯝꯕꯗ ꯈꯔ ꯆꯪꯁꯤꯜꯂꯣ ꯑꯁꯨꯝꯕꯗ ꯈꯔ ꯆꯪꯁꯤꯜꯂꯣ ꯑꯗꯨꯒ ꯈꯤꯇꯪ ꯊꯥꯒꯠꯂꯣ ꯃꯇꯨ ꯀꯥꯆꯤꯟ ꯑꯣꯏ ꯆꯟꯁꯦꯕ ꯀꯥꯏ ꯄꯨꯈꯠꯂꯣ ꯑꯣ ꯆꯥꯎꯗꯤ ꯐꯅ ꯆꯥꯎꯔꯝꯕ ꯄꯣꯠꯅꯤꯅꯦ ꯀꯃꯟꯗꯤꯅꯦ ꯁꯤ ꯁꯥꯏꯖꯁꯦ ꯌꯥꯔꯦ ꯁꯤ ꯁꯥꯏꯖꯁꯤ ꯉꯥꯛ ꯈꯟꯗꯣꯛꯑꯒ ꯃꯈꯥ ꯊꯪꯕ ꯄꯨꯈ꯭ꯔꯤꯗ ꯊꯥꯗꯁꯤꯀꯣ ꯑꯗꯨꯒ ꯃꯤꯅ ꯑꯣꯔꯗꯔ ꯇꯧꯔꯝꯃꯤꯕ ꯒ꯭ꯔꯥꯁ ꯀꯥꯞꯀꯤꯗꯨꯗꯤ ꯁꯤ ꯁꯨꯝ ꯌꯥꯔꯦ ꯁꯤ ꯁꯥꯏꯖꯁꯦ ꯌꯥꯔꯅꯤꯅ ꯁꯤ ꯇꯧꯔꯁꯤ ꯃꯤꯒꯤ ꯑꯣꯔꯗꯔꯗꯨꯗꯤ ꯊꯨꯅ ꯄꯤꯈꯤꯅꯕ ꯇꯧꯁꯤꯀꯣ ꯁꯤ ꯄꯨꯈ꯭ꯔꯤꯁꯤ ꯂꯣꯏꯔꯒ ꯑꯁꯣꯝ ꯃꯃꯥꯡꯒꯤꯁꯦ ꯑꯃꯨꯛ ꯇꯧꯗꯣꯏꯅꯤ ꯑꯩ ꯖꯦꯅꯦꯔꯦꯇꯔꯁꯦ ꯑꯃꯨꯛ ꯌꯦꯡꯈꯤ ꯑꯗꯣ ꯑꯇꯣꯞꯄ ꯃꯆꯥꯁꯤꯡꯒꯤꯗꯤ ꯑꯗꯨꯝ ꯊꯥꯗꯔꯝꯃꯣ ꯀꯝꯗꯧꯗꯣꯔꯤꯒꯦ ꯌꯥꯗꯣꯔꯤꯕ ꯅꯠꯇ꯭ꯔꯣ ꯅꯪꯒꯤꯁꯦ ꯌꯥꯅꯤ ꯁꯣꯝ ꯄꯨꯈ꯭ꯔꯤꯁꯤꯕꯨꯗꯤ ꯌꯥꯔꯦ ꯁꯤꯃꯁꯨ ꯌꯥꯝ ꯊꯨꯅ ꯆꯤꯡꯊꯣꯛꯎꯗ꯭ꯔꯕꯗꯤꯅꯦ ꯉꯥ ꯃꯆꯥꯁꯤꯡꯁꯤ ꯂꯣꯏ ꯕꯦꯔꯥ ꯀꯥ ꯇꯥꯔꯦ ꯍꯣꯏ 이마 그나 레이게 ꯁꯣꯛꯄ꯭ꯔꯣ ꯑꯇꯩꯗꯤ ꯀꯩ ꯆꯣ ꯌꯦꯡꯉꯨ ꯅꯈꯣꯡꯒ ꯁꯣꯛꯇ꯭ꯔꯣ ꯑꯩꯈꯣꯏ ꯂꯝꯕꯤ ꯁꯛꯇꯥꯁꯤꯗꯕꯨ ꯅꯪꯅ ꯕꯥꯏꯛꯀ ꯊꯧꯅꯤ ꯀꯥꯏꯅ ꯊꯧꯏꯗꯨꯕꯨ ꯁꯣꯛꯀꯦꯗꯅꯤꯅꯦ ꯂꯥꯛꯁꯦ ꯐꯥꯝ ꯆꯪꯉ ꯍꯤꯗꯥꯛ ꯄꯤꯒꯦ ला जाओ 아유 이마 파모 에이다 로토기게 그더보디 바전 까팔리네 제세 이다 비게 따닝템 톱니에 나한게 쿠파우드가 아시 가당 고바바지다 톱니에 가이 톱니 하이브네 제세세 그 시도로 의미야 톱니 하이브네
खरा फब्रा हाँ अदुसु सोक्ता है सी और नंगसु गाड़ी से थोंग मद्रो ngamgadong mandi ai अदुदि कमाय तौदेबा taning team khara team biu kaino ai ngamoi nang गाड़ी जे थौलाक बा हिदों मानदे eh taning team bu gari thoba hitabrane ट्राई तौरगबुदी हईबसु याबा अद सिएलिबा फिरोन मताजिगा adu dum yo tare kaino लाओसे आई थबा याम चिरी लाओसे ngai kho कइदौरे मो pangamdre khita samge haba 견디주에 시들어 데이디 견디주에 까마인 떠오르는 애는 거 가만히 더 보고 가이노 칼리 더보니다나 누피라 누피나다 누빠라 누빠나다 누피나 보 모터 사간 더브로 앙앙은 나링은 시다 데이디 속 들어 shokte baba si aina nahana gypsy lebiyo habdo yaram tardi si shokhidraba mina gypsy lebiyo di yade si kai sare sha 주미 자투비나 해봐 집시레를 묻디 샤톰비 쇼모이네 so 자톰비기 집시임 레이데야레 집시임 레이다레나 hoi 마네데 고 모이 마밤 자시 ayo as 저게 사이시 응원해 baba 나리 부르네 na bide 가리 마자수 더바 히터바 마나 가리 저보 그마이 더도이노 마이다 아이디 감자로이다 나 코이나 밤잘 먹들 레이도 셔르푸디네 아이디 레자라로 어이 아이디 얌 티나 쇼 보이니 그래 지디 것이 속분에 때드나 파래 아이네 아루바 만티기데 미팅 하mel레 이빠 학도 미팅 야오르기게 아도 난기 집시디 초이드나 내려다 믿고 hoi baba 그나노니 짱이시고 누피라 누파라 누피 마사 수말레 누파 마사 수말레 아스 바메 남 따데다 ta bhai re 낭부 토이비 나트로 mane ai thoi bi ne taning them leitro 레이티에 그냥 그러게 낭부 돌아봐 hapta ani muk sure 마팔롬데 레이로버데기 나삭까지 뿌라 올라메 헤비에마 ado taning them bu kai se khige ba 나때 까이기노 낭나 코이 닝템 항이시보 그이 타블 레게
ꯑꯗꯨꯕꯨꯔꯣ ꯀꯩꯁꯨ ꯂꯩꯇꯦꯗ ꯑꯦ ꯀꯩꯁꯨ ꯂꯩꯇ꯭ꯔꯒ ꯀꯩꯗꯧꯕꯩ ꯍꯪꯉꯤꯕ ꯋꯥ ꯑꯝꯇ ꯍꯥꯏꯒꯦ ꯇꯧꯕꯅꯤꯗ ꯑꯗꯨꯗꯤ ꯑꯩꯉꯣꯟꯗ ꯍꯥꯏꯔꯝꯃꯨ ꯀꯩꯅꯣ ꯍꯣꯔꯦꯟ ꯃꯥ ꯂꯥꯛꯑꯒ ꯑꯩ ꯇꯝꯕꯤꯔꯒꯦꯕ ꯊꯥ ꯐꯥꯏꯔꯦꯟꯗ ꯍꯥꯏꯕ ꯌꯥꯕ ꯋꯥ ꯅꯠꯇꯦꯗ ꯑꯩ ꯃꯥꯒ ꯎꯅꯔꯒ ꯗꯥꯏꯔꯦꯛ ꯍꯥꯏꯅꯖꯔꯒꯦ ꯑꯗꯣ ꯃꯥ ꯀꯥꯏ ꯆꯠꯈꯤꯒꯦꯕ ꯑꯣ ꯗꯥꯏꯔꯦꯛ ꯅꯠꯇ꯭ꯔꯗꯤ ꯏꯟꯗꯥꯏꯔꯦꯛ ꯌꯥꯗꯦꯕ ꯍꯣꯏ ꯌꯥꯗꯦꯕ ꯑꯣ ꯅꯅꯥꯎꯄꯥꯗꯣ ꯌꯥꯝ ꯅꯨꯡꯁꯤ ꯌꯥꯝ ꯄꯥꯝꯖꯩ ꯍꯥꯏꯒꯦ ꯇꯧꯕꯅꯤ ꯃꯌꯥꯝꯕꯗ ꯀꯃꯥꯏ ꯍꯥꯏꯗꯣꯏꯅꯣ ꯀꯗꯥꯁꯤꯗꯤ ꯑꯥꯅꯦ ꯑꯩꯈꯣꯏꯒꯤ ꯇꯨꯔꯦꯟ ꯃꯄꯥꯟꯒꯤ ꯀꯣꯕꯤ ꯐꯥꯔꯝꯗꯣ ꯑꯗꯨꯗ ꯂꯩꯔꯝꯒꯅꯤ ꯑꯗꯨꯗ ꯗꯥꯏꯔꯦꯛ ꯆꯠꯂꯒꯅꯦ ꯗꯥꯏꯔꯦꯛ ꯍꯥꯏꯅꯔꯨꯔꯣ ꯇꯥ ꯐꯥꯏꯔꯦꯟ ꯊꯦꯡꯛ ꯌꯨ ꯑꯗꯨꯗꯤ ꯑꯩ ꯑꯃꯨꯛ ꯆꯠꯂꯨꯈꯤꯒꯦꯀꯣ ꯀꯔꯤ ꯑꯉꯥꯡꯅꯣꯅꯦ ꯃꯥꯅ ꯑꯩꯈꯣꯏ ꯅꯤꯡꯊꯦꯝꯗ ꯗꯥꯏꯔꯦꯛ ꯍꯥꯏꯗꯣꯔꯤ ꯋꯥꯁꯤꯕꯨ ꯃꯁꯤ ꯑꯉꯥꯡꯁꯤ ꯃꯄꯥꯟꯗ ꯂꯩꯔꯨꯕꯗꯒꯤ ꯀꯣꯛꯁꯤ ꯕꯦꯔꯥ ꯑꯃ ꯂꯩꯔ ꯃꯥꯜꯂꯦꯗ ꯅꯪꯗꯤ ꯁꯤꯒꯗꯧ ꯂꯩꯕ ꯁꯨꯝ ꯀꯣꯏꯔꯛꯄꯅꯤꯗ ꯀꯣꯏꯌꯨ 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 ꯀꯣꯕꯤꯁꯦ ꯌꯥꯝ ꯐꯖꯔꯕꯅꯤ ꯀꯣꯕꯤꯁꯤꯡꯁꯦ ꯂꯣꯏ ꯀꯣꯏꯁꯤꯜꯂꯝꯃꯨ ꯅꯪꯒꯤ ꯋꯥꯈꯜꯗ ꯉꯥꯎꯖꯕꯤ ꯑꯩꯅꯤ ꯅꯨꯡꯁꯤ ꯍꯦꯛꯇ ꯍꯥꯏꯔꯒꯦ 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 ꯑꯁ ꯅꯨꯡꯁꯤ ꯍꯦꯛꯇ ꯍꯥꯏꯔꯒꯦ ꯑꯁ 이세이두부 마카가 엄청 있더라고. 똥 따님 기들이 한잔 오이바. ꯃꯈꯥꯕꯨꯗꯤ ꯂꯩꯗ ꯑꯗꯨꯗ ꯁꯤꯒꯤ ꯃꯇꯦꯛꯁꯦ ꯌꯥꯝ ꯄꯥꯝꯖꯕ ꯍꯥꯏꯇꯥ ꯌꯥꯝ ꯉꯥꯎꯖꯕ 오, 난 아도의 마텍도 얌 빠메바. 서서. 파잔 차가요. 서. ꯃꯁꯤ ꯅꯨꯄꯥꯁꯦ ꯄꯪꯒ꯭ꯔꯖꯥꯅꯤꯀꯣ ꯑꯩꯅ ꯁꯛꯏ ꯏꯁꯩꯁꯦ ꯀꯩꯝ ꯂꯧꯁꯟꯗꯕꯅꯦꯕ ꯃꯁꯤꯗꯤ ꯗꯥꯏꯔꯦꯛ ꯑꯦꯝꯕꯨꯁ ꯇꯧꯗꯗꯤ ꯌꯥꯔꯣꯏ ꯇꯥꯅꯤꯡꯊꯦꯝ ꯇꯥꯅꯤꯡꯊꯦꯝ 그이노. ꯑꯗꯨꯕꯨꯔꯣ 이싱 짜이러 농답이 사나리바. 농답이. 나트랑니. 따닝템 năng 사우디 사오라까노바
ai wa amta haige Nang ngani wado dong dong hairo ne. Ai thawai am lei. adu bro hairage Hairo mi. ai nang mu thamoi sengna nungsi nang nanakta ai dum leirage Nati. Nang sibu nupiro. Natraga nuparo. Ang tayo ba? ai se nupi ni kaino Yangoi thobiya. Mapalamgi achou chou bo phirup singsina. Akhoi gi piklaba phirup sibu namthana bone. Aduga masida nangchu chauna mateng pangli. Prithivida leiriba jati khudimangna masa masa gi tradition, culture, identity bu ngana thamna bonari. Nangsu mapanda laik tamli. Maphamduda maitai nupigi ing tapna phajaraba lonchat chajat fijet chakcha chenabi singdo masak takpa ngamna bonaga dabane. Maduda nang chakthok chagadabane. Aduga nangdi maitai nupi ojarabasu mapalamgi chenabi duna helen khali. Natro khalune amtak munna khalo. Yam ikai ningai ni. Ikai tro. As kandi se ai thabai amle nang leo go. Thablai taning thim do lai biramadi phani ko asengba taning them yaurdi yam nungai ni ko di nungai te ba sasing mayam di ke to bola iba adu bro ima taning thim nek pala iba Ai di ke to nek to ba. hayeng je ingagi punima ne panthau khoramba numit ni hoi ni haying ji nga gi punima ni ne isa sing na haiba sumi panthau khoiram ba numi ni taning them panthau jing ka bado akhoi su khara pubiyo Adugi oire. Kedubi pubiroi deba. Sel singna chahi amai manungda muktang haibabu noi taning them le ngai da kedubi pubiroi deino. Puthol ore dana. Soi bubini. nga khuni sa sa khoi ning them gi phingi ba khofing la phingsiga As. khana chaina ba tho uro ai di ontok na nu sa thi khare Ima khanaba budi soidrena khana chaina baisdi magi arau subject nina Kai no khoi maga ta jago jin pangang ngangi. yengune Ai ba se bubi am khana gan badona. Hai noi jine sida sum kui le dina ima ga ta chau ngang mata na kok chai ngor ni. Noi chalo cho. Hai nga ta thina ji cho. ma chale khoi taning them Hoi ni sene debi. khangde ko hayeng ne khana chaina ba ga tho adi ne na khoi na dai bu ga da bani ko Doctor chatpa khotpa toroba ekhoi yaudre hai phaire nangi nga sing do loina sikhrabro hoi ma sirkhre paisa pirakta ba khadi yaure se lupa lising kun thane makharong gi ta chawbi gi ne lising kun nu pirakta da wale inao mam tombi de ne miragal lising ama grass cup lising ama adagi pengba do lising ani ngo haramani paisa nong sa ga loi piramabni adu loroga ne nang pham dam da thadaramu aisu loisilaga lage Tawlo dong se. Ta pa ma lu jing ta ma ta kan. masidi Pi ngang ta ga su ba je. Chu le da gam ta ga. yenguni haima masidi zalam ni ko masya karam tho dino to risibo Cici, ai sibu yarabo. Ma, lai khorombai paisa haibado kadai no piro. pirage kadai dinune paisa ki khribadubu
세 하이마 세마수 낭기 나tung 이나라가 반타오 코이람바 짜투이로 이비마 낭부 남만에 핵복바다기 라이시부 아마tta 코이람막트리부로 ꯑꯁ ꯑꯩꯈꯣꯏ ꯃꯥꯁꯤ ꯃꯥꯕ ꯇꯧꯔꯛꯑꯗꯧꯅꯤ ꯃꯥꯏ ꯍꯧꯅꯕꯤ ꯃꯤ ꯆꯠꯂꯝꯗꯥꯏꯁꯤꯗ ꯆꯦꯆꯦꯁꯨ ꯆꯠꯁꯅꯨ ꯀꯩꯗꯧꯔꯒꯦ ꯍꯦ ꯅꯪꯅ ꯈꯪꯄꯣ ꯅꯠꯇꯦ ꯑꯩꯁꯨ ꯊꯕꯛ ꯆꯠꯊꯣꯛꯀꯗꯧꯔꯤ ꯅꯄꯥꯁꯨ ꯂꯩꯇꯦ ꯑꯗꯨꯒ ꯌꯨꯝꯁꯤꯅ ꯀꯅꯥꯅ ꯁꯪꯍꯧꯒꯗꯧꯔꯤꯕ ꯍꯥ ꯀꯅꯥꯅ ꯁꯪꯍꯧꯒꯗꯧꯔꯤꯕꯅꯣ ꯍꯥꯏꯕꯅꯦ ꯆꯦꯆꯦꯁꯨ ꯆꯠꯂꯨꯁꯤ ꯀꯩꯗꯧꯔꯒꯦ ꯃꯁꯤꯅ ꯆꯠꯆꯅꯤꯡꯕꯁꯤꯗꯤ 마수 안강스가 짝 마늘이네. 이비마 낭부 까나까나가 사토리노. 이제 맴자 호이 이제 스나토 호이 아코이 얌얌이. 오오 세세 पैसा 쪼이बसिनने लाइदा कलो लुपा सामसिनने होरे नंगना करी करीनो लेनिंगगा लेरको साउको चलुरो 그노 까나무 우드시보 노줄라바 아스 미디마 사이잖아 그럼이 뭐 파티는 가지고 암 더럽디 뭐 힘들 게 돌려 있는 건데 ꯇꯝꯐꯥ ꯅꯣꯏ ꯇꯝ ꯆꯠꯄ ꯍꯧꯔꯝꯃꯨꯀꯣ ꯍꯣꯏ ꯏꯆꯦ 그대로게 마살로 해로 ꯐꯖꯕꯤꯗꯣ ꯆꯠꯀꯅꯤ ꯇꯧꯔꯝꯕꯅꯦꯕ ꯑꯗꯨꯗ ꯃꯣꯏ ꯃꯥꯅ ꯌꯥꯗꯕ ꯑꯣꯏꯔ ꯃꯥꯜꯂꯤ ꯑꯗꯨꯗꯤ ꯇꯥ ꯐꯔꯦꯟ ꯑꯩꯈꯣꯏ ꯈꯔ ꯍꯜꯂꯝꯃꯒꯦꯀꯣ 따프라 그 잘라먹게 거 자키야, 너희 명 내려먹고 아이 프로블람. 낭디 시대 깨달음이봐. ꯑꯗꯨꯕꯨꯔꯣ ꯄꯟꯊꯧ ꯈꯣꯏꯔꯝꯕ ꯆꯠꯀꯦꯅ ꯅꯪ ꯉꯥꯏꯔꯝꯃꯤꯕ ꯑꯩ ꯉꯥꯏꯔꯝꯃꯤꯅꯤꯅꯦ. ꯑꯗꯣ ꯐꯅꯦꯛ ꯁꯦꯠꯄꯗꯨꯕꯨ ꯍꯩꯅꯕ꯭ꯔꯣ? ꯑꯩꯅ ꯐꯅꯦꯛ ꯁꯦꯠꯄꯁꯤꯕꯨ ꯄꯛꯇ꯭ꯔꯕꯣ? ꯄꯦ ꯌꯥꯝ ꯐꯖꯩ. ꯅꯨꯄꯥꯗ ꯐꯅꯦꯛ ꯁꯦꯠꯄ ꯃꯥꯜꯂꯦ. ꯂꯥꯎ ꯆꯠꯁꯤ ꯂꯥꯎ.
ꯆꯠꯂꯁꯤꯔꯥ? ꯇꯥꯅꯤꯡꯊꯦꯝ, ꯍꯣꯔꯦꯟꯅꯦ ꯆꯤꯡ ꯑꯉꯝꯕ ꯌꯥꯎꯔꯛꯄꯗꯣ ꯑꯩꯗꯤ ꯆꯤꯡ ꯑꯉꯝꯕ ꯀꯥꯕ ꯉꯝꯗꯦꯕꯀꯣ. ꯑꯗꯨꯅ ꯅꯪ ꯆꯤꯡꯈꯠꯄꯤꯒꯗꯕꯅꯤꯀꯣ. ꯑꯩꯅ ꯅꯨꯡꯁꯤꯗꯨꯅ ꯆꯤꯡꯗꯤ ꯌꯧꯗꯤ ꯌꯧꯔꯛꯑꯦ. ꯑꯥꯗ ꯂꯩꯔꯤ ꯊꯥꯖꯗꯕ꯭ꯔꯣ? 또 아더 우리 친구세 아시대 시기 정말이지만 놓친다가 아시대 요러니 와라봐 와 거면 열시디 와서 와는 뿐을 가미나 봐야 돼. 마나 누피지가 와리 사나보다 ꯑꯩ ꯌꯥꯎꯔꯤꯒꯩꯁꯤ ꯀꯥꯎꯔꯤꯅꯦ. ꯈꯪꯅꯤ ꯅꯪ. 와라바니 실버 그래도 왜 와이노 아이 열시디 까글로 에 퇴비디 하 그럼 내올게 돈 보아 너희 퇴비 우드라 우디네. 하제 능식에서 미나라 뭐 앱디 온게
노자게 보이는데게 나선다 흰자게 시자게 방문하가다 갑자기 녹자게 보이는 세계 나선다 흰자게 시자게 방문하가다 운실람 카이 놈자로이 웃닝야와 혼자로이 뭉시 와서 납작게 세기 눈시바리 아띠야나 사기니 아이기 타모이 아리도 보이자게 아이기 와칼 니 혼자로 음식이 말이 레피우난나 아이기 눈시바리 따닝템! 나이코! 만나지 수따따 디와니 아이는 거리제 수따따 더블 캉니 따닝템! 엄청 나이코봐! 나이코봐! 나이코 해보네! 아르르르 띠띠띠띠 카모! 까이노 나이코봐! 까이노 산가리 똥게봐! 아씨 나 무슨 가리 감다 똥펑지들이 봐 똥드리 가이데이 똥도이노 아두나부 똥게 하이보아니 아두슈 낭나 타오바 아씨 까클로 타오로 야래 아르르 띠띠띠띠 아르르 띠띠띠띠 이봐! 나이코! 카모봐! 카모! 나이코 하이베네! 로로로로로로로로 카모! 까이노 까이도록에 아두다 팡게봐! 에 로로로라 랑비야 로로로로 아이 까클로 종클로네 이모! 야라바 아이 엄때 타오게! 아씨 야루해 아이 타오게봐! 야루해 미가 이누네 야니 아이 야루해봐 미팠다! 아르르 띠띠띠띠 아이 타오게 깨돌게! 로로로로로로 더우다 더러 세배마 제 언니 집 반바로 제 반더 시커 많이 타오도이노! 지나 알 시나 띠 아니면 하나간 더 더우다 봐 봐봐 제 아이 덤비야 덤비야 땅나다 왜 비니 Kaigino mukha mishina.
Tamo, sida kaidoramino? Sida kaidoramino ba? Tamo, kadai chaluino? Sida kaidoramino? Hoy, nang wangan ka na. Nasinang nga si Pungkay kaya gini. Tamo! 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 Puso! Tang se, Tado! Tamo! Si Tamo ba? Tamo! Tamo habi se. Cortalo! Yes, lo ve. Kim! Hey! Cái nó này! Chạy! Sao tụ! Cái nó nói mềm tôi là bộ! Mi mà đừng nói mềm! Kim! Hô cái sao? Tạm nào cái Khuyên đừng kiếm ra! Cái gì cái bà làm mà tôi là mình! Faren, nang inanaw pa se. Miya mo ste. Magagam hagali mo se. Puti kita ko ne. Jingkai. Ako'y naw na kariya naman to mo ino ba? Alam mo to ba hai babu? Ai gi sinupida. Na to mi yeng mo khang na. Tamo! Jingkai. Nungsinabada laire na kunbadi khaira mo da. ꯑꯗꯨꯕꯨ ꯉꯁꯤꯒꯤ ꯊꯧꯗꯣꯛꯁꯤꯗ ꯑꯩꯒꯤ ꯏꯅꯥꯎꯈꯛꯇꯒꯤ ꯃꯔꯥꯟꯗꯤ ꯑꯣꯏꯔꯝꯃꯣꯏꯗ ꯅꯪꯒꯤ ꯅꯆꯟꯅꯨꯄꯤ ꯊꯣꯏꯕꯤꯒꯤꯁꯨ ꯌꯥꯎꯔꯝꯒꯅꯤꯗ ꯉꯥꯏꯈꯣ ꯐꯔꯦꯟ ꯅꯪ ꯕꯥꯕꯤꯁꯤ ꯀꯩꯅꯣ ꯍꯥ ꯀꯈ꯭ꯔꯦ ꯅꯪꯗꯣ ꯍꯥ ꯁꯤ ꯅꯪꯗꯣ Tamo! ꯍꯥ ꯀꯈ꯭ꯔꯦ ꯅꯪꯗꯣ Tamo! ꯍꯥ ꯅꯪ ꯕꯥꯕꯤꯁꯤ ꯀꯩꯅꯣ 하요 Tamo! 하요 징카이 ꯑꯩꯒꯤꯁꯦ ꯑꯣꯏꯐꯝ ꯊꯣꯛꯄ ꯑꯆꯨꯝꯕꯗꯣ ꯍꯥꯏꯖꯕꯅꯤ ꯀꯩꯁꯨ ꯂꯩꯇꯕ ꯈꯨꯃꯤꯠ ꯈꯨꯗꯥꯡꯗ ꯍꯧꯔꯛꯄ ꯂꯥꯏꯔꯕ ꯆꯨꯗꯠꯅꯕ ꯅꯪꯅꯁꯨ ꯑꯩꯒꯤ ꯏꯆꯟꯅꯨꯄꯤꯕꯨ ꯅꯪ ꯀꯩꯁꯨ ꯆꯠꯂꯣ Tamo! ꯅꯪ 누구예요 큰거답네 ꯅꯪꯒꯤ ꯅꯕꯨꯡꯁꯤꯅ ꯍꯥꯏꯔꯤꯕꯁꯦ ꯆꯨꯝꯃꯦ ꯃꯁꯤꯗꯤ
ꯃꯆꯜꯒꯤꯗꯃꯛ ꯃꯕꯨꯡ ꯑꯃꯅ ꯇꯧꯐꯝ ꯊꯣꯛꯄꯅꯤ Baba, mi masadbuda aduk thina phudai jaru engonda phudana saidana waranglamabadi ai asugang sawramoidabni Wanga mo yam herene ha. Wanga mo kumboge yam hereba ha. Ha? Nang natin tugayo na. Natin tugayo na. Ngai kho mi jang khai na mo ngak ta sau khino Se. Imain tholi ba tane. Masi hang se war pang mo de bang ne. Ai di 진짜 그지 kumbo se. Ai, 인카이. देखो. Tobi. Che. Ipa wa yiche. Pam. Nayambana. Tembu purubudu madumati lale. Hayeng makne ipa chatlagane. Ning tembu shawdana ipa lale hajaruge. Adugane nang shune shigumba mi macha singshi khak loina ganune. Kaino babung na haidu bo. Kaino wi lale haidu no ba. Hey. Aida vote ki da makhallaga yadadana tawbagi wani ne singkhai. Aina tawri base rajniti ni ne. Adugane nang hayeng makchatna flight ki ticket kakadamne. Nachan nupi se a airport phok thingadamne. Khangaba. Nachindiam kalunang. Nachindiam kan khoba. Ngai ne hujik ti. Nachin tugayo nang khanggadamni. se to se kapanu se to kari meta khaluranu ko Ishagi chanabi ngaktumna mapan namgi misingda aikhoigi chanabibu utnabu honagadabani haikibudo eha shoidana honajage aigi final exam tha taruk khakta ngaire exam hek loibaga ai amuk tholakani madu phawu dangdi nangai bungai biramuko naki thoibi
ngakchage kapchage ꯑꯩꯅ ꯅꯪꯕꯨ ꯀꯧꯔꯤꯕꯁꯤ ꯑꯇꯩ ꯑꯃꯒꯤ ꯅꯠꯇꯦ ꯅꯃꯥꯡ ꯅꯨꯄꯥ ꯐꯥꯏꯔꯦꯟꯁꯦ ꯂꯨꯍꯣꯡ ꯊꯣꯛꯄꯤꯔꯁꯦꯅ ꯑꯗꯨꯒꯤ ꯇꯥꯟꯅꯁꯦꯅ ꯀꯧꯔꯤꯕꯅꯦ ꯌꯥꯝ ꯐꯔꯦ ꯆꯦꯅꯦꯕꯨ ꯀꯧꯕꯁꯦ ꯇꯥꯟ ꯌꯥꯝ ꯆꯥꯔꯦ ꯑꯗꯨꯕꯨ ꯅꯨꯄꯤꯕꯨ ꯂꯩꯔꯕꯣ ꯍꯩ ꯅꯨꯄꯤꯕꯨꯗꯤ ꯂꯩꯔꯦꯅꯦ ꯑꯗꯨꯅꯅꯤꯅꯦ ꯑꯩꯅ ꯅꯪꯕꯨ ꯀꯧꯔꯤꯁꯦ ꯀꯅꯥꯒꯤ ꯃꯆꯥꯅꯣ ꯀꯩ ꯂꯝꯗꯩꯅꯣ ꯑꯩꯈꯣꯏ ꯇꯨꯔꯦꯜ ꯋꯥꯡꯃꯒꯤ ꯋꯥꯖꯥꯏꯕꯣꯡꯒꯤ ꯃꯆꯥꯅꯨꯄꯤ ꯑꯍꯟꯗꯨꯅꯤ ꯃꯃꯤꯡꯅ ꯐꯖꯕꯤ ꯀꯧꯋꯦ ꯃꯁꯛꯀ ꯑꯣꯟꯊꯣꯛꯅ ꯐꯖꯈ꯭ꯔꯕꯖꯥꯠꯅꯤ ꯑꯩꯅꯅꯦ ꯏꯃꯧ ꯑꯣꯏꯒꯦ ꯈꯜꯂꯛꯏꯕꯁꯦ ꯀꯨꯏꯔꯕꯅꯤ ꯑꯣꯖꯥ ꯏꯕꯣꯟꯒꯤ ꯃꯆꯥꯅꯨꯄꯤ ꯑꯍꯟ ꯍꯥꯏꯕꯗꯤ ꯅꯨꯄꯤ ꯑꯍꯟꯅ ꯄꯣꯛꯑꯝꯕ ꯃꯔꯣꯟ ꯊꯣꯛꯇꯦꯒ ꯍꯥꯏꯕꯗꯨ ꯅꯠꯇ꯭ꯔꯅꯦ ꯏꯆꯦ ꯃꯥꯅꯦ ꯃꯥꯅꯦ ꯅꯨꯄꯤ ꯑꯍꯟꯅ ꯄꯣꯛꯑꯝꯕꯗꯨꯅꯤ ꯀꯩꯅꯣ ꯏꯆꯦꯅ ꯍꯥꯏꯔꯤꯁꯤꯕꯣ ꯃꯔꯣꯟ ꯊꯣꯛꯇꯦ ꯍꯥꯏꯕꯁꯤ ꯏꯆꯦꯁꯨ ꯈꯪꯉꯤ ꯅꯠꯇ꯭ꯔꯣ ꯃꯈꯣꯏ ꯑꯅꯤꯁꯦ ꯄꯤꯁꯛ ꯄꯤꯛꯂꯤꯉꯩꯗꯒꯤ ꯍꯧꯅꯁꯨ ꯂꯣꯏꯅꯖꯔꯛꯂꯕ ꯃꯁꯥ ꯃꯁꯥꯅꯁꯨ ꯌꯥꯅꯖꯔꯕ ꯃꯈꯣꯏ ꯑꯅꯤꯒꯤ ꯑꯅꯤꯡꯕ ꯑꯄꯥꯝꯕꯗ ꯏꯆꯦꯗꯤ ꯌꯦꯠꯄ ꯄꯥꯝꯗꯦ ꯀꯩꯁꯨ ꯀꯥꯏꯗꯦꯗ ꯇꯣꯝꯕ ꯂꯣꯟ ꯊꯣꯛꯇꯕ ꯃꯤꯁꯨ ꯃꯤꯅꯤꯅꯦ ꯀꯩꯅꯣ ꯃꯁꯥ ꯃꯁꯥꯅꯁꯨ ꯌꯥꯔꯕ ꯏꯆꯦꯅꯁꯨ ꯌꯥꯔꯕ ꯅꯧꯄꯥꯒꯤꯗꯤ ꯀꯔꯤ ꯍꯥꯏꯔꯨꯅꯤ ꯋꯥ ꯂꯣꯏꯔꯦ ꯄꯤꯁꯛ ꯄꯤꯛꯂꯤꯉꯩꯗꯒꯤ ꯂꯣꯏꯅꯗꯨꯅ ꯂꯥꯛꯂꯕ ꯃꯁꯥ ꯃꯁꯥꯅꯁꯨ ꯌꯥꯅꯖꯔꯕ ꯃꯁꯤꯗ ꯑꯍꯜ ꯑꯩꯈꯣꯏꯅ ꯃꯈꯣꯏꯕꯨ ꯑꯌꯥꯕ ꯑꯃ ꯄꯤꯕꯤꯕ ꯍꯥꯏꯕꯁꯤ ꯆꯨꯝꯕ꯭ꯔꯥ ꯍꯥꯏꯗꯅ ꯑꯍꯜ ꯑꯩꯈꯣꯏꯅ ꯋꯥꯐꯝ ꯑꯁꯤ ꯍꯦꯛꯇ ꯍꯧꯗꯣꯛꯆꯔꯕꯅꯤ ꯃꯅꯥꯎ ꯅꯨꯄꯥ ꯑꯃ ꯂꯩꯕꯗꯨꯁꯨ ꯃꯇꯝ ꯃꯇꯝꯒꯤ ꯃꯅꯥ ꯃꯁꯤꯡ ꯊꯥꯗꯅ ꯁꯦꯟ ꯇꯥꯟꯕ ꯑꯣꯟꯊꯣꯛꯅ ꯀꯟꯈ꯭ꯔꯄꯣꯠꯅꯤ ꯃꯈꯣꯏ ꯃꯆꯤꯟ ꯃꯅꯥꯎ ꯑꯅꯤꯁꯤ ꯁꯨꯕ ꯅꯣꯝꯕ ꯑꯣꯟꯊꯣꯛꯅ ꯀꯟꯈ꯭ꯔꯦꯕꯨ ꯑꯩꯒꯤ ꯏꯃꯥꯛ ꯅꯨꯄꯥꯗꯨ ꯁꯔꯀꯥꯔꯒꯤ ꯊꯕꯛ ꯇꯧꯍꯧꯗ꯭ꯔꯦ ꯑꯗꯨꯕꯨ ꯁꯔꯀꯥꯔꯒꯤ ꯊꯕꯛ ꯇꯧꯍꯧꯗ꯭ꯔꯕꯁꯨ ꯁꯨ ꯅꯣꯝꯗꯨꯅ ꯄꯩꯁꯥ ꯇꯥꯟꯕꯗꯤ ꯑꯣꯟꯊꯣꯛꯅ ꯀꯟꯈ꯭ꯔꯄꯣꯠꯅꯤ ꯍꯣꯏ ꯑꯗꯨꯕꯨ ꯃꯁꯥꯗꯤ ꯉꯥꯒꯤ ꯐꯥꯝ ꯑꯃ ꯇꯧꯖꯗꯅ ꯊꯥ ꯑꯃꯗ ꯂꯨꯄꯥ ꯂꯥꯛ 1-2 ꯏꯔꯥꯏ ꯂꯥꯏꯅ ꯇꯥꯟꯖꯕ ꯉꯝꯕꯅꯤ ꯆꯤꯆꯦ ꯑꯗꯨꯕꯨꯔꯣ ꯅꯪꯁꯦ ꯂꯨꯍꯣꯡꯕꯒꯤꯅꯦ ꯍꯥꯏꯅꯕ ꯂꯥꯛꯏꯕ ꯌꯥꯗꯦ ꯄꯨꯊꯣꯛꯄꯗꯤꯅꯦ ꯅꯪꯅ ꯄꯨꯊꯣꯛꯀꯗꯕ ꯆꯥꯁꯤ ꯁꯧꯔꯦ ꯑꯩ ꯍꯥꯏꯕꯤꯔꯒꯦ ꯑꯗꯣ ꯄꯨꯊꯣꯛꯄꯗꯤꯅꯦ ꯅꯪꯅ ꯄꯨꯊꯣꯛꯀꯗꯕꯅꯤꯀோ ꯍꯣꯏ ꯃꯌꯥꯝꯅ ꯇꯥꯛꯄꯤꯔꯤꯗꯨꯕꯨꯗꯤ ꯆꯨꯝꯃꯤ ꯑꯗꯨꯗ ꯑꯩꯒꯤ ꯏꯆꯥꯅꯨꯄꯤꯁꯤꯗꯤ ꯃꯔꯥꯏꯕꯛ ꯊꯤꯔꯕꯤ ꯅꯥꯝꯃ ꯁꯣꯏꯔꯕꯤꯅꯤꯗꯣ ꯋꯥꯔꯧꯕꯤꯕꯗꯤ ꯌꯥꯗꯦ ꯋꯥꯐꯝ ꯑꯁꯤ ꯁ꯭ꯋꯥꯏꯗ ꯁꯨꯝ ꯂꯣꯏꯁꯤꯟꯕꯅ ꯐꯔꯒꯅꯤꯗ ꯅꯥꯝꯃ ꯁꯣꯏꯔꯕ ꯁꯣꯏꯔꯕꯁꯤꯡꯁꯤꯁꯨ ꯑꯩꯈꯣꯏꯅ ꯐꯪꯂꯤꯕ ꯄꯨꯝꯅꯃꯛꯁꯦ ꯐꯪꯐꯝ ꯊꯣꯛꯇꯕ꯭ꯔꯅꯦ ꯑꯗꯨ ꯑꯗꯥ ꯈꯪꯗꯦ ꯑꯩꯈꯣꯏꯒꯤꯗꯤ ꯋꯥꯐꯝ ꯑꯁꯤ ꯌꯥꯔꯕꯅꯤ ꯍꯥꯏꯅ ꯍꯦꯛꯇ ꯂꯧꯖꯔꯦ ꯚꯛꯇꯤ ꯑꯃꯠꯇ ꯈꯨꯔꯨꯝꯖꯔꯤ ꯈꯨꯔꯨꯝꯖꯔꯤ ꯍꯣꯏ ꯐꯥꯏꯔꯦꯟꯕꯨꯗꯤ ꯃꯇꯝ ꯑꯃꯗ ꯑꯩꯒꯤ ꯁꯥꯇ꯭ꯔ ꯑꯣꯏꯅ ꯍꯧꯔꯛꯈꯤꯕꯅꯤ ꯃꯥꯒꯤ ꯃꯒꯨꯟ ꯑꯩꯅ ꯆꯞ ꯆꯥꯅ ꯈꯪꯉꯤꯗ ꯁꯦ ꯅꯪꯒꯤ ꯃꯥ ꯃꯁꯤꯡꯁꯤꯗ ꯍꯥꯟꯅ ꯑꯃꯨꯛꯇ ꯄꯤꯌꯨ ꯁꯤꯅꯤ ꯑꯩꯒꯤ ꯏꯆꯥꯅꯨꯄꯤ ꯑꯍꯜ ꯍꯥꯏꯕꯗꯣ ꯃꯃꯤꯡꯅ ꯐꯖꯕꯤ ꯀꯧꯏ ꯃꯁꯛꯄꯨ ꯑꯣꯟꯊꯣꯛꯅ ꯐꯖꯈ꯭ꯔꯦꯅꯦ ꯁꯤꯈꯩ ꯅꯪꯒꯤꯁꯦ ꯑꯩꯗꯤ ꯈꯤꯇꯪ ꯇꯞꯅ ꯇꯧꯍꯟꯅꯤꯡꯉꯤꯕ ꯅꯪꯒꯤꯁꯦ ꯀꯣꯟꯅ ꯅꯪꯗꯤ ꯇꯞꯊꯅ ꯇꯧꯕ ꯌꯥꯗꯕ꯭ꯔꯣ ꯅꯪꯁꯤꯕꯣ ꯆꯨꯝꯃꯤ ꯏꯇꯥꯎ ꯑꯩꯁꯨ ꯑꯩꯈꯣꯏ ꯕꯥꯒꯤ ꯑꯦꯂꯦꯛꯁꯟꯁꯤ ꯂꯣꯏꯔꯒ ꯄꯥꯡꯊꯣꯛꯄꯅ ꯆꯨꯝꯒꯗ꯭ꯔꯥ ꯑꯩꯁꯨ ꯈꯪꯉꯤꯕꯅꯤ ꯑꯗꯨꯕꯨ ꯃꯤꯅ ꯑꯩꯉꯣꯟꯗꯒꯤ ꯂꯥꯛꯆꯕ ꯍꯥꯏꯕꯁꯦ ꯑꯩ ꯈꯥꯡꯕ ꯉꯝꯗꯦ ꯇꯨꯝꯕ ꯌꯥꯗꯦ ꯀꯩꯁꯨ ꯂꯩꯇ꯭ꯔꯕ ꯃꯥꯒꯨꯝꯅꯁꯨ
कमान भी जुलाई हाँ Nuôi xoay lên muko. Nangi du natro. होय माने As. Adu boy na dum tawle du buke dorge. Maming bukari. हेरा निंगथिम हाइबदुनी कदरोगे Oh, kange kange kange. चल याम तुम पांगतु पिरोको Yare, aina fanaba dum chilege du. नुवाई नुवाई Bye. नंगा फनबु सिलोदो Chache, thoro. Ngayko. Oi, oi. Chalo. Ngayko si. Ma wa yi si. Wa. Hey, oma ji jing thoro se. Hey, jing thong ne. Jing thong ne. Gari jing thong se. Ima wa yi si. Ngayko. Ngayko. Jing thong se. Oi, oi. Hey, होय हंदुरे Wo. Gari jing thong. Chalo pa ji la lo. Khanga ba. Kaino. Kaino hai si bo. Oi, gari yik lai no. Ma je da ko si na ti ye. Somna lawing gol su na lai ba mi sang ne. Ma di sam sam ba mi sang ne. Hey, siyong se. Na chalo pa ka de phang ba. Khanga ba. No way. Kaino hai si bo. Min che. Kaino hai si bo. ai kim ta khang di ma No way. no mai je gi na ti ma Oi, kaning ge. Dumri. Natin khong bu. Thoka thom da na ba. Kan da. Ma. Zan hai ka khalo. Ka khalo chalo. Gari de singgalo. Ma. Chata singgalu ne. Yik lai nu ne. Thoka out thok ne ma khada. Kaino. Ai sa di para ma lai ba ne. ai ba do ri ma Ai sa di para lai Mayam. ba ne. Mayam kay matay ko rin. Oi, Kaino. ano na no? Ay yung sige masano pa. Ay giming pailan ko. Oh, nang la ning theme ba ha? Hoy mani. Ay ginaw no kay doro mo sa. Oi, nanaw pala lo bu yawe sin khang dra ha? Khang dra. ta cho ai kim khang di ta cho na ti ta cho Sa. Ay ginaw di. Adu ko maga mari lai na banat sa. Dati po, mati cham ba pide. Mati ato mo baga may lai na ba pide dati. La lo bu yaw di kai na. Mai ka di phangi ba nung ni ne se. Khang ba. Nung may. ta cho no mai je gi na ti no mai je gi na ti ta cho ai kim khang di ai yau di ma ai yau di ba ni ta cho ai yau di Oi, dumli. ta cho Chale. ta cho ai yau di ba ni ta cho Wan ti wan ngang ne. ai yau di ai gi na ti no mai do ta cho Amta na ko sa. ma Kai no, kari hani. Sa sa tayo ne. Ay ginaw tambiram. Nung may do ay gini. Ay na tamni sa. ta cho Kari, ibu ko sa ba? Kari no pa rin. Ibu ko sa ba? Oh, nung may sin nang gine ba? Hoy. Ay gini sa. Adu nga sai hai ya dro. Chalo, ka khalo. Amadu thado mo. Sin khalu se. Na sai ko hai dro. Thoka thlam da na ba. ta cho Ningthem. Nang ay na halagtri pa ba? Kanam ta kanawi aroy ko. Ayo. Kanam ta kanawi. kanaru ta cho ai kana ta kanaru ta cho Ka dro ke. Sa sai khalu ne. Keng ne. Pairen! ta cho Iba. Nanatawari si mo kanino. Pairen! 어제 강로 어이 강로 Nanatawari si Iba. mo kanino. Nang kayo tawaran. Ano na? Kayo daw nang busumati ba? Ayam to na. Ayo! Nanagasi-tawari mo po si mo kanino. Ayo! Nanagasi-tawari si mo kanino. ta cho Pairen! Pairen! Muy ba? Muy
ꯏꯕꯥꯗꯤ ꯄꯥꯎꯁꯦ ꯇꯥꯔꯝꯈꯤꯔꯣꯏꯅꯦ ꯀꯩꯗꯧꯔꯦ ꯀꯔꯤ ꯄꯥꯎꯅꯣꯅꯦ ꯍꯣ ꯐꯥꯏꯔꯦꯟꯗꯣ ꯄꯨꯂꯤꯁꯅ ꯐꯥꯈ꯭ꯔꯦꯗꯅ ꯍꯥ ꯀꯔꯤꯕ ꯍꯣ ꯌꯥꯝꯅ ꯐꯕ ꯑꯉꯥꯡꯅꯤ ꯃꯔꯝ ꯌꯥꯝꯅ ꯃꯣꯛꯄꯅꯦꯅ ꯊꯥꯒꯠꯄꯤꯈꯤꯕꯗꯣ ꯍꯧꯖꯤꯛꯇꯤ ꯀꯔꯤ ꯊꯣꯛꯑꯒꯦꯕ ꯑꯩꯅ ꯍꯥꯏꯔꯤꯕ ꯈꯨꯗꯤꯡꯗ ꯃꯃꯥ ꯄꯣꯛꯇꯕꯤꯅꯤ ꯍꯥꯏꯗꯅ ꯑꯩꯕꯨ ꯐꯠꯇꯕꯤ ꯇꯥꯍꯟꯈꯤꯕꯗꯣ ꯍꯧꯖꯤꯛꯇꯤ ꯀꯔꯤ ꯊꯣꯛꯑꯦ ꯑꯩꯒꯤ ꯆꯤꯟꯊꯛꯇ ꯇꯥꯔꯦꯗꯅ ꯀꯔꯤꯅꯣ ꯊꯔꯣ ꯅꯪꯅ ꯍꯥꯏꯕꯁꯤꯕꯨ ꯄꯨꯂꯤꯁꯅ ꯐꯥꯔꯦꯜꯕꯨ ꯀꯔꯤ ꯃꯔꯝꯒꯤꯗꯃꯛꯇ ꯐꯥꯈꯤꯕꯅꯣ ꯍꯣ ꯅꯍꯥꯔꯣꯟ ꯌꯥꯎꯔꯝꯃꯦꯗꯅ ꯄꯨꯂꯤꯁꯅ ꯈꯨꯠꯂꯥꯏꯒ ꯀꯣꯟꯅꯅ ꯐꯥꯔꯦꯗꯅ ꯑꯩꯒꯤ ꯏꯆꯥꯒꯤ ꯃꯔꯥꯏꯕꯛ ꯑꯁꯤ ꯑꯣꯟꯊꯣꯛꯅ ꯊꯤꯅ ꯇꯝꯂꯝꯈ꯭ꯔꯦꯗꯀꯣ ꯅꯪꯒ ꯌꯥꯝꯅ ꯅꯨꯡꯁꯤꯅꯖꯕ ꯂꯨꯍꯣꯡꯒꯗꯧꯔꯤꯕ ꯑꯥꯗꯒꯤ ꯐꯥꯏꯔꯦꯟꯗꯣ ꯄꯨꯂꯤꯁ ꯈꯪꯕ꯭ꯔꯥ ꯍꯥ ꯄꯨꯂꯤꯁ ꯑꯗꯨꯏꯗꯨꯅꯅꯦ ꯐꯥꯔꯒꯅꯦ ꯄꯨꯈ꯭ꯔꯦ ꯒ꯭ꯌꯥꯟ ꯇꯥꯔꯕ꯭ꯔꯥ ꯑꯩꯁꯨ ꯐꯅ ꯀꯟꯅ ꯍꯣꯠꯅꯕꯅꯤ ꯑꯗꯨꯕꯨ ꯅꯣꯡꯃꯩꯒ ꯀꯣꯟꯅꯅ ꯐꯥꯕꯅꯤꯅ ꯃꯈꯣꯏꯅ ꯀꯦꯁꯁꯦ ꯆꯥꯎꯊꯣꯛꯍꯟꯈꯤꯕꯒꯤ ꯋꯥꯅꯤ ꯄꯦꯟꯈꯤꯗ꯭ꯔꯦꯗ ꯑꯗꯨꯕꯨ ꯃꯇꯧ ꯀꯔꯝꯅ ꯀꯅꯥꯅ ꯀꯗꯥꯏꯗꯒꯤ ꯃꯇꯧ ꯀꯔꯝꯅ ꯌꯨꯝꯁꯤꯗ ꯊꯅꯝꯃꯤꯕꯅꯣ ꯀꯔꯤꯅꯣ ꯑꯩꯅ ꯇꯥꯔꯤꯕ ꯗꯁꯥꯁꯤꯕꯣ 파이렛! 이마위 부고 파이렛! 이마부까지 오이랬시기에 이마부까지 오이랬시기에 이마 깜깜하지 깜깜하지 마마 이반이 짱다네 따져 운남들 놓고 보게 깜깜하봐 Isang sa kramadaya do marasuklay helay na dahil na sang kramadi ko. Yasi ma, makatara no ba ma? Tacho ko siya nila to kaniye. Yarasi, makatara no ba ni ma? Tuway ba ni? 파자비야. 강디 낭이 나라이복세 온통나서 티네 땀남그래. 제 파리지 라인에 땀바 말락세라니. 파리 또 오세.
ꯅꯪ ꯀꯩꯝꯇ ꯋꯥꯔꯣꯅꯨ ꯑꯩꯅꯅꯦ ꯅꯪꯒ ꯃꯥꯒꯅꯦ ꯅꯕꯥꯅꯤ ꯎꯅꯅꯕ ꯑꯩ ꯁꯣꯏꯗꯅ ꯁꯤꯜꯂꯒꯦ चलो ए असिबु ओजाई बोलनी मसानो पीते नत्रो Oh, mane. Maming pasabi ka wone. Ningtimi ma parendo. Adu hani singa tongdana. Lohongan ni tromal ni se. ए अदु लोंगो पुंगाई काई पुंचाई चाय के दुदी मसक कदी हैप्पी फजरी पोनी में हाय फजरी जे हम पामे बु आई लोग तारे नंग यार बखल सिलो तेरा नाती जादे दा मरोज थोक्तबा नाम सोइबनि पिजिदा अस नंगि तो भाता गिदरे नंग सि मोंथो पंगरे दको ओ 강이 이 밥다래 이네야 이네 하이마 라구아 낭외래 호이네 라오 까칼라오 세 파모시다 아이디 타보 다자데 나는 것이 락톡다나 라이세 이네 코여자디 따명롱 너무 따래나 호이 따메롱다 목 따래다나 강데다 상가빵가수 레저데도 와놈 코놈 떠우더나 소아이다 따나봐 혼나시 하이버수 야데 강데더라고 너에게 오자세 이네가네 모세 온토나 짜나키드라바 헤라 이네 두기부 뿌아와 선비리 깸와오노 두기디 아코 싱가기 뽕수 볼레 뜨리더나 항시야 아우다 아코 뽕다 코레 하이버드나 뽕네 좀 미랄라인 떠라다봐 사이드 따한바 가이시디 네 모이모 코트디 라이가자니다 호이네 라구아 마두 마땅디 낭나 오이나바 카라실라오 마두나 오이라바디 이네디네 온통나 눅하이자 카라니 이네 아득이도 못데 깸 칼로라노 라고 이술레리고 아니 라이드 폰을 벗을래니네 아도 아이는 락셔리시네 난 이 와품도 그만 가능시게 ngaikoने रघु नंगे मरुप चिंखाई दुबु लेपु लेपलाब्राने हा इनेना हाइबदी अखोइगी फजबिदो माना थमोइ सेंगना लौबु लौबिगद्राने अदुनीने अनि गसागे हारिजे अखोइ सिंखाइसे अस्माइ वकलसिदि इनि उसिता थाजरोय याम थिने वांगरजानिने माना निगे मिमानद्रबा नाम सुबे मिसिंसे अदुगी मतिक समजबसे यामना पमजबे मिओबे मासे अदुनीने अखोइ फजबिसे माना लौबु हाइबसे सुबजोइ सोइद्रबनेने फजबिदि मराइबा याम फगरजानिदा कोनुंदौना साउरो यमनुदा महारानीदा लेरोदमनिने चिंखाइनाबु लौबु लौबिनि हाइरबदी अखोइगिदि लाइबा ग्याना फरबने अदु रघुआ नहा लाइना हाइखिबा वाफमदुदि कमाइ तौरबा ए इने अदुगिदि क्याम खालुनुसे हाइमा से तंखाय माने पुरमनिसे से तंखाय माने थबुक लोर मतुंदा यारेनिना याये याये इने खोइगिदिने करिसु बेरा लाइतेसे रघुआ नंगी मरुप चिंखाइदुसु नोंग फादो इनिगी युमसिदा कोइरकपा याबनी इनेना हाइबदी अखोइगी फजबिना लोंबा चागदो थक्तना वारी वातागा सनादना करि कइनो खरदि तौबा याबनेबा खंगदेदा मासनाने ममाइ सोनबसिना अदुगिदिने अखोइ सिंखाइसे ममाइ सोजग्रबा होइने मादी फजबे सिंसोइरो नंगी तादा खोइगिने इमुंगदा चंगलगने थंगनबा चा लोलुचोको चंगो चंगो ngasiди khoi phajabini lunba sa thaktarena ha khangdedarago yengu tawrisini nangi marup chingkhaina lobini tabada inedine ontongna harauze kharaba 닝템 멤사 kay tabukino ay nanguna bala ini
ꯃꯦꯝꯆꯥ ꯀꯩ ꯊꯕꯛꯀꯤꯅꯣ ꯀꯩ ꯂꯩꯔꯒꯦꯕ ꯑꯇꯩ ꯀꯩꯁꯨ ꯅꯠꯇꯦꯗ ꯐꯖꯕꯤꯗꯣ ꯇꯥ ꯐꯥꯏꯔꯦꯟꯒ ꯌꯥꯝ ꯎꯅꯅꯤꯡꯉꯦ ꯍꯥꯏꯌꯦ ꯐꯖꯕꯤꯅ ꯑꯩꯉꯣꯟꯗ ꯍꯥꯏꯔꯤꯁꯦ ꯀꯨꯏꯔꯕꯅꯤ ꯑꯩꯁꯨ ꯇꯧꯐꯝ ꯈꯪꯗꯗꯨꯅ ꯅꯪꯉꯣꯟꯗ ꯍꯥꯏꯔꯨꯔꯒꯦꯅ ꯍꯦꯛꯇ ꯂꯥꯛꯑꯕꯅꯤ ꯀꯩꯁꯨ ꯀꯥꯏꯗꯦꯗ ꯎꯅꯕꯕꯨꯗꯤ ꯌꯥꯒꯅꯤ ꯑꯗ ꯖꯦꯜꯗ ꯆꯠꯂꯒ ꯎꯅꯕꯗꯨꯕꯨ ꯅꯨꯡꯉꯥꯏꯒꯗ꯭ꯔꯥꯅꯦ ꯑꯗꯨꯒꯤꯗꯤ ꯀꯩꯝꯇ ꯈꯜꯂꯨꯅꯨ ꯅꯪꯅ ꯎꯅꯕ ꯌꯥꯅꯕꯗꯨꯗ ꯁꯤꯜꯂꯛꯑꯣꯕ ꯈꯔ ꯍꯣꯏꯅꯦ ꯑꯩ ꯉꯁꯤ ꯅꯣꯡ ꯅꯤꯅꯤꯁꯤꯗ ꯅꯪꯉꯣꯟꯗ ꯄꯥꯎꯗꯣ ꯈꯪꯍꯜꯂꯛꯑꯒꯦ ꯑꯗꯨꯒꯅꯦ ꯋꯥꯐꯝꯁꯦ ꯐꯖꯕꯤ ꯈꯣꯏꯒꯤ ꯏꯃꯨꯡꯗꯗꯤ ꯈꯪꯍꯟꯕ ꯌꯥꯗꯦꯀꯣ ꯑꯩ ꯆꯠꯂꯒꯦ 다져 이마디 그식 도둑부 떠오더브 너트라 아나에 야우더브 너트라 이마부디 그식 도둑부 떠오더다 방귀 nga싱두디 그냥 짜오래 다져 어쩌고 왜 미야오래 어쩌고싱도 칸도어가네 바자다 타이바 리싱 군트라목 실래 ꯌꯥꯝ ꯐꯔꯦ ꯑꯗꯨꯒꯅꯦ ꯄꯦꯡꯕꯥ ꯃꯆꯥꯗꯣ ꯈꯔ ꯂꯧꯁꯤꯜꯂꯒ ꯌꯣꯛꯅꯕꯗꯣ ꯃꯗꯨ ꯌꯥꯝ ꯀꯥꯟꯅꯒꯅꯤ ꯑꯩꯁꯨ ꯈꯜꯂꯝꯃꯤꯅꯦ ꯑꯗꯨ ꯇꯥꯆꯧ ꯏꯆꯦ ꯃꯦꯝꯆꯥ ꯍꯣꯏꯁꯨ ꯌꯥꯎꯔꯤ ꯑꯩ ꯀꯧꯁꯤꯜꯂꯛꯀꯦ ꯀꯩꯗꯧꯕꯩ ꯂꯥꯛꯏꯅꯣ ꯂꯥꯛꯇ꯭ꯔꯁꯨ ꯌꯥꯁꯤꯕꯣ ꯁꯦ ꯀꯛꯀꯨꯅꯣ ꯁꯦ ꯀꯛꯀꯨꯅꯣ 세 꺾구나 어떤 노래? ꯑꯁꯨꯝꯕꯕꯨ ꯀꯌꯥꯝ ꯀꯨꯏꯅ ꯂꯣꯠꯇꯨꯅ ꯊꯝꯕ ꯉꯝꯗꯣꯏꯅꯣ ꯑꯩ ꯌꯥꯝ ꯊꯨꯅ ꯊꯣꯛꯂꯛꯑꯅꯤ ꯃꯦꯝꯆꯥ ꯊꯦꯡꯈ꯭ꯔꯅꯤ ꯆꯥꯅꯕ ꯇꯧꯔꯣ ꯆꯠꯂꯣ 리포팅기 부실러 이사부 परीक्षा가 누가이키브로 परीक्षादी अदुम नुगाइगिए 하이마 이사 투비디 삼가 상암이니 또 누비 말레드나 세 깨한 파저래 라오 라오 장가시 라오
ꯇꯧꯈꯤꯕꯅ ꯍꯧꯈ꯭ꯔꯦ ꯍꯧꯖꯤꯛ ꯏꯕꯥꯅꯤ ꯈꯟꯅꯔꯒ ꯀꯔꯤꯅꯣ ꯇꯧꯕ ꯌꯥꯕꯗꯣ ꯇꯧꯁꯤ ꯑꯩꯒꯤ ꯏꯌꯥꯝꯕꯗꯣ ꯏꯆꯝ ꯆꯝꯖꯕꯅꯤ ꯃꯔꯥꯜ ꯂꯩꯇꯦ ꯍꯥꯏꯕꯁꯨ ꯑꯩ ꯈꯪꯉꯤ ꯑꯗꯨꯕꯨ ꯑꯩ ꯀꯩꯁꯨ ꯇꯧꯕ ꯉꯝꯗꯦ ꯑꯩꯒꯤ ꯏꯌꯥꯝꯕꯕꯨ ꯃꯔꯥꯜ ꯂꯩꯕ ꯇꯥꯜꯂꯤꯕ ꯃꯤꯑꯣꯏꯁꯤꯡꯗꯣ ꯑꯩꯅ ꯍꯦꯛ ꯈꯪꯉꯛꯄ ꯃꯤꯀꯨꯞꯇꯨꯗꯤ ꯃꯈꯣꯏ ꯅꯉꯣꯟꯗ ꯐꯥꯎꯔꯤꯕ ꯆꯩꯅꯥꯗꯣ ꯑꯗꯨꯒ ꯆꯞ ꯃꯥꯟꯅꯅ ꯑꯩꯉꯣꯟꯗꯁꯨ ꯐꯥꯎꯏ ꯑꯗꯨꯕꯨ ꯑꯃꯕꯨ ꯑꯣꯏꯔꯦ ꯇꯥꯐꯥꯏꯔꯦꯟꯗꯣ ꯖꯦꯜꯗꯒꯤ ꯉꯝꯅꯕ ꯂꯧꯊꯣꯛꯁꯤ ꯑꯩꯒꯤ ꯏꯃꯥꯟꯅꯕ ꯃꯄꯥꯟꯗ ꯇꯝꯃꯤꯟꯅꯕ ꯊꯣꯏꯕ ꯀꯧꯕ ꯑꯃ ꯂꯩꯌꯦ ꯃꯥꯒꯤ ꯃꯄꯥꯗꯣ ꯑꯐꯥꯎꯕ ꯎꯀꯤꯜ ꯑꯃꯅꯤ ꯃꯗꯨꯒꯤꯗꯃꯛꯇ ꯅꯪ ꯀꯩꯝ ꯈꯜꯂꯨꯔꯅꯨ ꯑꯩꯅ ꯉꯝꯅꯕ ꯍꯣꯠꯅꯒꯅꯤꯌꯦ ꯑꯗ ꯌꯥꯝ ꯂꯨꯔꯤꯁꯦ ꯑꯩꯈꯣꯏ ꯁꯥꯔ ꯕꯤꯖꯣꯏꯅ ꯄꯩꯁꯥ ꯑꯃ ꯍꯥꯞꯄꯣꯁꯤꯅꯤ ꯃꯥ ꯍꯥꯏꯁꯦ ꯑꯁ ꯀꯩ ꯃꯣꯏ ꯃꯑꯣꯡꯁꯤꯗꯤ ꯃꯅꯥꯎ ꯅꯤꯄꯥ ꯐꯥꯎ ꯍꯥꯏꯔꯒ ꯃꯌꯥꯝ ꯕꯣꯏ ꯐꯥꯔꯒ ꯁꯤꯗ ꯄꯩꯁꯥ ꯑꯃꯨꯛ ꯍꯥꯞꯄꯣ ꯍꯥꯏꯁꯤ ꯀꯩ ꯍꯥꯏꯅꯣ ꯃꯥꯏꯗꯨꯕꯣ ngasi ya po hairo mai dubo as ai gyam mem taslaktre da biblam su sele kai no ini khanma man tok thok na ma kai no ji tok du jibo rago ai bap taslaktre hoine se ai gyan da dre jini nana ba di simba hojikan police singa tere da ada sar bijoina jengma da kan hare se hayeng se awat percent pham do hap to ba swer wi sin mai se hayeng si sar bijoina magi awat percent pham do hapo sini ne Parago, or Pado, how could a paradra nation call it? Adutan Jabamna Imaga Pabungusu, Haying di, Longmum Chakanentai. Cut things while Kadumale. Swantoshe, Haying the Sam Silase. Sabijudo, Nanakoro. Yada, do my Apado happening. I didn't pare. I was a Sabijita, Pom P. Dare. Paredo Nanga Pinapatoro. Yare. I went to Tamo, cha. Sapache. Toby. Haying si ay manabakara ay si chak chagani imaga babungusu longmo chakani haibani adu nang phanam kha silone ha hoi tamo Good. Yam phare. Haujikti araiba clue phanglamnina. Thoidokna waningai leitre. Toby, khoi pabung noji hagi waising do ai angam mating pangge aduga camera dugidi ai leidna dum yar hoi adudi yam phare Ibungu thoiba nakhoi ani thabak se yamna cheksina tawdabni ko yengoi ningthem yeng thaba ingkhang sing se pangthok tringi dane nangna sauningi ne haidana laman ga singningi ne haidana toruk ladine ko thabak khuding mak loina fail oire nayambado jail da adum leiba taba Pabong ai bap ta sare pabong Masigi wafam singse yamna cheksina tawgadabni ko wafam singse kanagumba amatta dalik ohenbi ade ko hoi babung akhoi yamna chection hona zagi Pabong adudi nakhoi ngaktang phamogo ko Hoi, Pabong. ai high court phawdang yoruki ge nakhoi cha nunga thada chatkadabni ko hoi babung adu Toby hogi mi kam leite ai cha lolugi ko ah
ꯈꯪꯗ꯭ꯔꯦ ꯁꯥꯕꯤꯖꯨꯅ ꯑꯩꯒꯤꯗꯃꯛꯇ ꯃꯇꯦꯡ ꯌꯥꯝ ꯆꯥꯎꯅ ꯄꯥꯡꯕꯤꯔꯦ ꯇꯁꯦꯡꯕꯗꯤ ꯑꯩ ꯏꯀꯥꯏꯕ ꯌꯥꯎꯁꯤꯜꯂꯕꯅꯤ ꯍꯟꯗꯛꯀꯤ ꯃꯇꯥꯡꯁꯦ ꯑꯩ ꯂꯃꯟ ꯑꯃ ꯇꯣꯟꯁꯤꯟꯖꯕꯅꯤꯀꯣ ꯑꯩ ꯇꯧꯖꯔꯤꯕꯁꯦ ꯀꯩꯅꯣꯅꯦ ꯑꯩꯈꯣꯏ ꯆꯤꯡꯒꯩ ꯁꯥꯍꯦꯕꯅ ꯍꯥꯏꯕꯤꯔꯤꯁꯤꯕꯣ ꯑꯉꯝ ꯑꯉꯝꯕ ꯃꯇꯦꯡ ꯄꯥꯡꯅꯕ ꯍꯥꯏꯗꯨꯅꯤ ꯀꯩꯅꯣ ꯍꯣꯏ ꯑꯗꯨꯕꯨꯗꯤ ꯑꯣꯏꯕ ꯑꯗꯨꯗ ꯁꯨꯝ ꯂꯩꯗꯅ ꯑꯩꯈꯣꯏ ꯁꯥꯔꯕꯤꯖꯣꯏꯅ ꯇꯥꯛꯄꯤꯔꯤꯁꯤ ꯌꯥꯝ ꯆꯨꯝꯈ꯭ꯔꯖꯥꯠꯅꯤ ꯈꯪꯅꯔꯨꯕ ꯇꯤꯟꯅꯔꯨꯕ ꯆꯥꯟꯅꯔꯨꯕ ꯍꯥꯏꯕꯁꯤꯗꯤ ꯑꯃꯅ ꯑꯃꯒꯤ ꯈꯔꯁꯨ ꯃꯇꯦꯡ ꯄꯥꯡꯅꯕ ꯇꯥꯕꯅꯤꯅꯦ ꯆꯨꯝꯃꯤꯗ ꯆꯨꯝꯃꯤꯗ ꯀꯩꯁꯨ ꯀꯥꯏꯗꯦꯗ ꯈꯪꯗ꯭ꯔꯦ ꯑꯩꯈꯣꯏ ꯔꯘꯨꯅꯁꯨ ꯇꯥꯛꯄꯤꯔꯤ ꯍꯟꯗꯛꯀꯤ ꯃꯇꯥꯡꯁꯤ ꯌꯥꯝ ꯆꯥꯎꯕ ꯃꯇꯦꯡꯅꯦꯅ ꯂꯧꯖꯔꯛꯑꯦꯅꯗꯤ ꯄꯨꯟꯁꯤꯗ ꯀꯥꯎꯖꯔꯣꯏꯀꯣ ꯑꯩꯁꯨ ꯈꯪꯉꯤꯅꯤ ꯅꯈꯣꯏꯅ ꯊꯝꯃꯝꯕ ꯅꯣꯡꯃꯩꯗꯨ ꯅꯤꯡꯊꯦꯡꯕ ꯀꯣꯟꯅꯔ ꯐꯥꯔꯦ ꯑꯗꯨꯒ ꯃꯌꯥꯝꯕꯗꯨ ꯁꯛ ꯂꯥꯎ ꯊꯣꯛꯂꯦ ꯃꯥꯏ ꯅꯣꯡꯃꯩꯅꯤ ꯍꯥꯏꯔꯦ ꯑꯗꯨ ꯑꯩ ꯀꯩꯗꯧ ꯍꯥꯏꯅꯣ ꯃꯌꯥꯝꯕꯗꯨ ꯂꯤꯡꯖꯦꯟꯗꯤ ꯍꯥꯏꯐꯦꯠ ꯈꯥꯏꯌꯦ ꯅꯣꯡꯃꯩꯗꯨ ꯅꯤꯡꯊꯦꯝꯒꯤꯅꯤ ꯍꯥꯏ ꯑꯣꯏꯗꯅ ꯐꯖꯅ ꯐꯨꯕꯅꯤ ꯍꯦꯛꯇ ꯇꯣꯠꯄꯅꯤ ꯀꯩꯅꯣ ꯑꯗꯨꯕꯨ ꯃꯥꯒꯤꯅꯤꯅ ꯁꯤꯈꯥꯡ ꯈꯥꯡꯗ ꯂꯩ ꯂꯤꯡꯖꯦꯟ ꯐꯅ ꯐꯖꯅ ꯈꯥꯏꯕꯨ ꯌꯥꯗꯦ ꯐꯅ ꯀꯟꯅ ꯍꯣꯠꯅꯕꯅꯤ ꯃꯥꯅ ꯌꯥꯝ ꯂꯤꯡꯖꯦꯜ ꯈꯥꯔꯒꯗꯤ ꯖꯦꯜꯒꯤ ꯍꯋꯥꯏ ꯊꯣꯡꯕꯗꯨ ꯍꯥꯏꯕꯗꯤ ꯏꯁꯤꯡ ꯗꯔꯝ ꯑꯃꯗ ꯍꯋꯥꯏ ꯄꯥꯎ ꯑꯃ ꯍꯥꯞꯄꯗꯨ ꯃꯥꯁꯨ ꯃꯍꯥꯎ ꯌꯦꯡ ꯇꯥꯔꯦꯗꯅ ꯅꯠꯇ꯭ꯔꯣ ꯁꯤ ꯑꯣꯏꯗꯤ ꯌꯥꯔꯅꯤ ꯍꯌꯦꯡ ꯀꯣꯠ ꯎꯅꯔꯁꯤ ꯀꯤꯁꯦꯠꯇꯣ ꯃꯥꯡꯅꯤꯀꯣ ꯑꯩ ꯃꯥꯡꯍꯜꯂꯔꯣꯏ ꯆꯠꯂꯦ ꯂꯥꯛꯑꯣ ꯃꯤ ꯅꯪꯕꯣ ꯂꯩꯒꯗꯕ ꯄꯣꯠꯁꯨ ꯌꯥꯝꯅ ꯌꯥꯝꯃꯤ ꯊꯨꯅ ꯂꯥꯛꯑꯣꯕ ꯊꯦꯡꯉꯦ ꯃꯤ ꯇꯣ ꯅꯪꯁꯤ ꯁꯣꯏꯗꯤ ꯁꯣꯏꯗ꯭ꯔꯦꯀꯣ ꯂꯥꯛꯑꯣ ꯂꯥꯛꯑꯣ ꯁꯨꯡꯁꯣꯏ ꯁꯣꯏꯔꯣꯏ ꯀꯩꯗꯧꯔꯒꯦ ꯑꯩꯅ ꯐꯖꯅ ꯍꯥꯏꯔꯝꯃꯕꯅꯦꯕ ꯏꯅꯤꯗꯨꯗ ꯅꯪ ꯀꯩꯝ ꯈꯜꯂꯨꯅꯨ ꯁꯣꯏ ꯂꯥꯛꯀꯅꯤ ꯂꯥꯛꯑꯣ ꯊꯦꯡꯉꯦ ꯂꯥꯛꯑꯣ ꯍꯩꯃꯥ ꯔꯘꯨ ꯑꯦ ꯑꯩꯈꯣꯏꯒꯤ ꯆꯤꯡꯈꯩꯁꯨ ꯌꯥꯎꯔꯝꯃꯤꯗꯅ ꯍꯣꯏ ꯏꯅꯦ ꯅꯕꯥꯅꯤꯗꯤ ꯀꯗꯥꯏ ꯆꯠꯀꯦ ꯇꯧꯔꯤꯕ ꯁꯨꯝ ꯊꯕꯛ ꯑꯃ ꯆꯠꯊꯣꯛꯀꯦꯅ ꯇꯧꯔꯝꯃꯤꯅꯦ ꯑꯣ ꯑꯣ ꯏꯅꯦꯁꯨꯅꯦ ꯀꯩꯊꯦꯜꯐꯥꯎꯇ ꯆꯠꯀꯦ ꯇꯧꯕꯅꯦ ꯅꯆꯟꯅꯨꯄꯤꯁꯦ ꯐꯤ ꯍꯧꯅꯦꯌꯦ ꯃꯥꯒꯤ ꯂꯪ ꯑꯋꯥꯠꯄ ꯈꯔ ꯂꯩꯔꯨꯒꯦ ꯇꯧꯕꯅꯦ ꯏꯅꯦ ꯑꯗꯨꯗꯤ ꯑꯩꯈꯣꯏꯁꯨ ꯍꯥꯏꯒꯠꯀꯗꯧꯕ ꯂꯩ ꯂꯝꯕꯤꯁꯨ ꯇꯤꯟꯅꯔꯦ ꯑꯩꯈꯣꯏ ꯊꯤꯜꯂꯝꯕ ꯀꯩ ꯅꯠꯇ꯭ꯔꯅꯦ ꯌꯥꯔꯦ ꯀꯩꯅꯣ ꯏꯅꯦ ꯑꯩꯈꯣꯏ ꯑꯗꯨꯝ ꯄꯨꯟ ꯆꯠꯃꯤꯟꯅꯔꯁꯦ ꯑꯗꯨꯗꯤ ꯌꯥꯝꯅ ꯐꯕꯒꯤ ꯋꯥꯐꯝꯅꯦ ꯏꯕꯦꯝꯃ ꯅꯕꯨꯡꯁꯤꯡꯁꯤꯅꯅꯦ ꯑꯩꯈꯣꯏꯁꯦ ꯑꯥ ꯕꯖꯥꯔꯐꯥꯎ ꯊꯤꯟꯕꯤꯒꯦꯌꯦ ꯆꯠꯂꯣ ꯀꯥꯈꯠꯂꯣ ꯍꯩꯃꯥ ꯃꯤꯅ ꯊꯤꯟꯕꯤꯒꯦ ꯍꯥꯏꯔꯤꯉꯩꯁꯤꯗ ꯆꯠꯍꯧꯕꯅ ꯐꯠꯇꯔꯣ ꯀꯥꯈꯠꯂꯣꯕ ꯆꯠꯂꯣ ꯀꯥꯈꯠꯂꯣꯕ ꯆꯠꯂꯣ ꯀꯥꯈꯠꯂꯣ ꯀꯥꯈꯠꯂꯣꯁꯦ ꯀꯥꯈꯠꯂꯣꯕ ꯂꯥꯛꯂꯣ ꯀꯥꯈꯠꯂꯣ ꯑꯋꯥꯠꯄ ꯁꯤꯟꯐꯝꯗꯨꯗꯤ ꯆꯠꯂꯣ ꯆꯠꯂꯣꯕ चलो काचना पुगरो चलो बा चलो
चचे नहीं ऐसी तो मेरे से वो कहीं नो चचे कहीं ना लग जरूर मुझे भी वो करिए वो रस्सी चचे चचे कहीं ना लग जरूर चचे बागी में माँ बुढ़ा हो गया चचे हौगलो अदुदी असीब हक्सांगसी पोस्ट मॉर्टम गिदब पुबा तारे होरेन मोक्ता लागवेन लोगिरो ए चिपायो गदागुलो चचे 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 पुगिनो अखोई चचे पुगिनो चचे चलो चचे पुगिनो बाबा अखोई चचे से खामो चचे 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 अखोई चचे पुगिनो आई कनादा चचे कौदोइनो चचे नंग चखिनो चचे आई कनादा चचे कौदोइनो चचे बाबा चचे बाबा एक्यूज फाइरेंड सिरमलिब मराल सिंह अदु पीरिबे एविडेंस असिना मराल लेते हाइब चपचाना प्रूफ तौरे मरम अदुना फाइरेंड बु थादोकपगी राय तारे अदुगा रघु सिंखै अमदि पुलिस ऑफिसर विजय मकोय अहुमगी मथक्ता मखा तान इन्वेस्टिगेशन चथनबा कोर्ट न ऑर्डर तौरे हौजिक्ति अवाब को एनेको पाबुंग अदुदी याम नुवाइजरे करिगी थादुकलोय अचुंबदी लोट पियाबा नतेने अदुदी इपा चलोगेको
पक्षैदा चुनैदा नाचुमसे माइथोंगा Nananduna sanari amuna nasumsu samlamsu malam nananduna sanari amuna nasumsu samlamsu Pairen, tu si. Pabung kainom tang jage ba. Kari oi birabano inspector sahib. Laikhidraba phajabagi case asida. Song lena bi tharo amadi chingkhai. Raghu makhui om lokduna pangdo thabakni. Ha. Singkhan dera ko ako kuda na tu sekre adu ma khoi ni soida yam tunu farni Tharo nang nupi ni ko nang mama mo ni ko aina nang bu kaya gi matik thajaru ba ay amna lan kare moi ba ay amna lan kare ay ba muk tengak peo ay ba muk tengak peo nang di nupi na te nupi oi na pok laga nupi gi thamoi sendri ni shanga phoba masa nuksi ba kami inspector ai ma gi masak si yam pam khasu nam ta pu bi ko lengna bator si mang thabiro Kami tore. Okay tare. Tiket lagi. Bunga ni flight. Bunga tengah ni lori. Lo siapa? Jase.
Fajayda Pakjayda Chunayda Nachum se mai thonga Nachum se mai thonga Nachum se mai thonga Fajayda Pakjayda Chunayda